Aniu tuang Honorable CM kamei hei aniu tuang conference hall khou kakhou gut bam the, kamei kat gut the. Kum ze bun zianlouna, meic guayna mei tuang ramei sini baanv kumna tap tui mei lou pu o. Baanv tu tap tui mei lou pu o. Meic guayna mei baanv tu tap tui mei taplouna, aniu rui chakhwang swmei Honorable CM kamei tuang kei dat kani tei, aniu meic guayna mei tuang kei lou dat kan the. Kum zaeng khou ndau tho, aniu tuang Honorable CM kamei hei kabam ganv tang kabam the. Gay the, tau tho aniu tuang Honorable CM kamei tei rui ganv tuang kabam ganv tanglou bam the, maansei meic guayna mei tuang keylou tho. ꯈꯔꯅ ꯃꯤꯁꯤ ꯃꯤꯅꯥ ꯅꯪꯕ ꯑꯗꯨꯒ ꯂꯩꯐꯝ ꯆꯥꯐꯝ ꯂꯩꯇꯅ ꯂꯩꯕ ꯃꯌꯥꯝꯒꯤꯗꯃꯛꯇ ꯑꯩꯈꯣꯏꯒꯤ ꯈꯧꯄꯨꯝꯁꯤꯗ ꯉꯁꯤꯒꯤ ꯁꯤꯒꯨꯝꯕ ꯐꯪꯁꯟꯁꯤꯒꯤ ꯈꯨꯗꯣꯡꯆꯥꯕ ꯂꯧꯔꯒ ꯈꯧꯄꯨꯝꯁꯤꯗ ꯂꯩꯕꯤꯔꯤꯕ ꯙꯔꯃꯒꯤ ꯑꯣꯏꯕ ꯑꯗꯨꯒꯨꯝꯕ ꯄꯥꯁꯇꯔꯁꯤꯡꯅ, ꯑꯗꯨꯒ ꯇꯤꯟꯕꯤꯔꯤꯕ ꯈꯧꯄꯨꯝꯒꯤ ꯄ꯭ꯔꯖꯥ ꯄꯨꯝꯅꯃꯛꯅ ꯃꯤꯅꯤꯠ 2ꯗꯪ ꯑꯣꯏꯔꯒꯁꯨ ꯍꯧꯒꯠꯂꯒ ꯏꯁꯣꯔꯒꯤ ꯃꯤꯡꯗ ꯄ꯭ꯔꯥꯔꯊꯅꯥ ꯇꯧꯕꯤꯗꯨꯅ ꯂꯩꯈꯤꯗ꯭ꯔꯕꯁꯤꯡꯒꯤ ꯃꯐꯝꯗ ꯑꯋꯥꯕ ꯐꯣꯡꯗꯣꯛꯄ, ꯅꯨꯡꯉꯥꯏꯇꯕ ꯐꯣꯡꯗꯣꯛꯄ, ꯑꯗꯨꯒ ꯏꯁꯣꯔꯅ ꯃꯈꯣꯏꯕꯨ ꯕ꯭ꯂꯦꯁꯤꯡ ꯄꯤꯕꯤꯅꯕ ꯅꯤꯕꯤꯕ, ꯂꯣꯏꯅꯅ ꯃꯅꯤꯄꯨꯔꯗ ꯁꯥꯟꯇꯤ ꯍꯟꯖꯤꯜꯂꯛꯅꯕ ꯄ꯭ꯔꯦꯌꯔ ꯇꯧꯕꯤꯕꯒꯤꯗꯃꯛꯇ ꯑꯩ ꯄꯥꯁꯇꯔꯁꯤꯡ ꯑꯃꯗꯤ ꯈꯧꯄꯨꯝꯒꯤ ꯄ꯭ꯔꯖꯥ ꯄꯨꯝꯅꯃꯛꯄꯨ ꯑꯩ ꯍꯟꯅ ꯍꯟꯅ ꯊꯥꯒꯠꯆꯔꯤ꯫ ꯑꯩ ꯃꯇꯝ ꯁꯥꯡꯅ ꯂꯣꯏꯒꯦ꯫ ꯈꯧꯄꯨꯝꯁꯤ ꯑꯩꯈꯣꯏꯒ ꯌꯥꯝꯅ ꯅꯛꯅꯕ, ꯍꯤꯁꯇꯣꯔꯤꯀꯦꯜꯂꯤ ꯊꯥꯗꯣꯛꯅꯕ ꯌꯥꯗ꯭ꯔꯕ ꯑꯗꯨꯒꯨꯝꯕ ꯏꯆꯤꯜ ꯏꯅꯥꯎꯁꯤꯡꯒꯤ ꯃꯐꯝꯅꯤ꯫ ꯑꯗꯨꯅ ꯍꯥꯏꯔꯤꯕ ꯈꯧꯄꯨꯝ, ꯑꯗꯨꯒ ꯅ꯭ꯌꯨ ꯀꯁꯥꯔ ꯔꯣꯗ, ꯑꯣꯜ ꯀꯁꯥꯔ ꯔꯣꯗ, ꯇꯣꯡꯖꯩ ꯃꯔꯤꯜ, ꯃꯇꯝ ꯃꯇꯝꯒꯤ ꯊꯣꯜꯂꯒ ꯂꯩ꯫ ꯍꯧꯖꯤꯛ ꯃꯛꯇꯗ ꯑꯩꯈꯣꯏꯅ ꯆꯪꯉꯨꯔꯤꯕ ꯑꯁꯤꯗ ꯑꯩꯈꯣꯏꯒꯤ ꯃꯍꯥꯔꯥꯖꯀꯤ ꯃꯥꯅ ꯂꯨꯝꯕ ꯅꯨꯡ ꯑꯩꯈꯣꯏ ꯌꯦꯡꯉꯒ ꯂꯥꯛꯏ꯫ ꯉꯁꯤ ꯄꯨꯟꯅ ꯑꯩꯈꯣꯏ ꯈꯧꯄꯨꯝꯒꯤ ꯁꯤꯗ ꯁꯪꯒꯥꯒꯗꯧꯔꯤꯕ ꯖꯇ꯭ꯔꯥ ꯍꯨꯟꯕ ꯑꯃꯗꯤ ꯁꯪꯒꯥꯕ ꯄꯨꯟꯅ ꯀꯔꯣꯔ 100ꯒ, 196 ꯀꯔꯣꯔꯒꯤꯅꯤ ꯃꯌꯥꯝ ꯈꯧꯄꯨꯝꯗ ꯉꯁꯤ ꯑꯩꯈꯣꯏꯅ ꯄꯤꯕ ꯂꯥꯛꯏꯁꯦ꯫ 196꯫ ꯁꯤꯒꯨꯝꯕ ꯐꯪꯁꯟꯁꯤꯗ ꯑꯩꯒ ꯂꯥꯛꯃꯤꯟꯅꯖꯔꯤꯕ ꯑꯣꯅꯔꯦꯕꯜ ꯃꯤꯅꯤꯁꯇꯔ ꯁ꯭ꯔꯤ ꯀꯦ ꯒꯣꯕꯤꯟꯗꯥꯁ, ꯑꯣꯅꯔꯦꯕꯜ ꯃꯤꯅꯤꯁꯇꯔ ꯁ꯭ꯔꯤ ꯁꯨꯁꯤꯟꯗ꯭ꯔꯣ, ꯑꯗꯨꯒ ꯍꯤꯜ ꯑꯦꯔꯤꯌꯥꯁ ꯀꯃꯤꯇꯤꯒꯤ ꯆꯤꯌꯥꯔꯃꯦꯟ, ꯂꯝꯗꯝꯁꯤꯒꯤ ꯃꯌꯥꯝꯒꯤ ꯃꯤꯍꯨꯠ, ꯑꯗꯨꯒ ꯍꯤꯜ ꯑꯦꯔꯤꯌꯥ ꯀꯃꯤꯇꯤꯒꯤꯁꯨ ꯆꯤꯌꯥꯔꯃꯦꯟ ꯑꯣꯏꯕꯤꯔꯤꯕ ꯑꯩꯒꯤ ꯏꯅꯥꯎ ꯂꯤꯄꯨ ꯒꯥꯡꯃꯩ, ꯑꯗꯨꯒ ꯑꯗꯨꯒ ꯑꯣꯅꯔꯦꯕꯜ MLA ꯃꯣꯏꯔꯥꯡꯒꯤ ꯁ꯭ꯔꯤ ꯁꯥꯟꯇꯤ, ꯑꯗꯨꯒ ꯗꯤꯁꯇ꯭ꯔꯤꯛꯀꯤ ꯄ꯭ꯔꯁꯤꯗꯦꯟ ꯚꯥꯔꯇꯤꯌ ꯖꯅꯇꯥ ꯄꯥꯔꯇꯤꯒꯤ ꯗꯥꯅꯤꯌꯦꯜ, ꯑꯗꯨꯒ ꯗꯤꯄꯨꯇꯤ ꯀꯃꯤꯁꯅꯔ, SP, ꯑꯗꯨꯒ ꯀꯃꯤꯁꯅꯔ TN hills ꯄꯥꯝꯃꯩꯁꯨ ꯂꯥꯛꯑꯦ꯫ ꯑꯗꯨꯒ ꯄꯨꯂꯤꯁ ꯑꯣꯐꯤꯁꯥꯔꯁꯤꯡ, ꯑꯇꯩ ꯑꯇꯩ ꯑꯣꯐꯤꯁꯤꯌꯦꯜ ꯃꯌꯥꯝ ꯄꯨꯝꯅꯃꯛ, ꯄꯥꯁꯇꯔꯁꯤꯡ, ꯑꯗꯨꯒ ꯑꯩꯈꯣꯏ ꯈꯧꯕꯨꯝꯒꯤ ꯈꯨꯟ ꯈꯨꯟ ꯑꯇꯣꯞꯄꯗꯒꯤ ꯂꯦꯡꯕꯤꯔꯛꯂꯤꯕ ꯚꯤꯂꯦꯖ ꯆꯤꯐꯁ, ꯏꯃꯥ ꯏꯆꯦ ꯏꯆꯜ, ꯑꯗꯨꯒ ꯃꯔꯨꯑꯣꯏꯅ ꯏꯆꯥꯁꯤꯡ, ꯁꯥꯇ꯭ꯔ ꯁꯥꯇ꯭ꯔꯤ ꯃꯌꯥꯝ ꯄꯨꯝꯅꯃꯛ, ꯃꯦꯗꯤꯌꯥꯒꯤ ꯃꯔꯨꯞ ꯃꯄꯥꯡꯁꯤꯡ, ꯏꯝꯐꯥꯜꯗꯒꯤ ꯂꯥꯛꯏꯕ ꯁꯦꯀ꯭ꯌꯨꯔꯤꯇꯤ ꯄꯔꯁꯣꯅꯦꯜꯁ, ꯑꯩ ꯏꯀꯥꯏ ꯈꯨꯝꯅꯕ ꯎꯠꯆꯔꯤ꯫ ꯑꯩꯈꯣꯏꯒꯤ ꯁꯔꯀꯥꯔꯁꯤ ꯃꯃꯥꯡꯒꯤ 2017ꯒꯤ ꯃꯥꯔꯆ ꯇꯥꯔꯤꯛ 15ꯗ ꯃꯌꯥꯝꯅ BJPꯗ ꯒꯣꯔꯃꯦꯟ ꯑꯃ ꯄꯤꯕꯤꯔꯀꯥꯟꯗ ꯑꯩꯈꯣꯏ ꯃꯅꯤꯄꯨꯔꯗ ꯁꯥꯁꯟ ꯇꯧꯕ ꯍꯧꯖꯔꯛꯈꯤꯕꯅꯤ꯫ ꯑꯩꯈꯣꯏꯒꯤ ꯁꯔꯀꯥꯔ ꯃꯗꯨꯒꯤ BJPꯅ ꯂꯤꯗ ꯇꯧꯕ ꯁꯔꯀꯥꯔꯗꯨ ꯂꯥꯛꯇ꯭ꯔꯤꯉꯩꯒꯤ ꯃꯃꯥꯡꯗ ꯑꯩꯈꯣꯏ ꯃꯅꯤꯄꯨꯔꯗ ꯀꯔꯤ ꯑꯣꯏꯔꯝꯃꯤ ꯍꯥꯏꯕꯁꯤꯗꯤ ꯃꯥꯡꯗ ꯐꯝꯕꯤꯔꯤꯕ ꯏꯆꯜ ꯏꯆꯥꯁꯤꯡ, ꯑꯍꯜ ꯂꯃꯟ ꯃꯌꯥꯝꯅ ꯈꯪꯉꯤ꯫ ꯕꯟ, ꯕ꯭ꯂꯣꯀꯦꯠ, ꯖꯦꯅꯔꯦꯜ ꯁ꯭ꯇ꯭ꯔꯥꯏꯛ, ꯏꯝꯐꯥꯜ ꯃꯅꯨꯡꯗ ꯄꯨꯡ 5 ꯇꯥꯈꯤꯕꯗ ꯑꯩꯈꯣꯏ ꯃꯤ ꯃꯄꯥꯟ ꯊꯣꯛꯅꯔꯝꯗꯦ꯫ ꯏꯝꯐꯥꯜ ꯃꯅꯨꯡꯗ, ꯚꯦꯂꯤ ꯃꯅꯨꯡꯗ ꯄꯨꯡ 5 ꯇꯥꯈꯤꯕ, ꯃꯝꯈꯤꯕ ꯃꯇꯝꯗ ꯁꯣꯔꯣꯛꯇ ꯃꯤ ꯎꯗꯦ꯫ ꯐꯨꯔꯤꯠꯈꯥꯎꯗ ꯄꯩꯁꯥ ꯍꯥꯞꯄꯒ ꯆꯠꯄ ꯉꯝꯅꯔꯝꯗꯦ꯫ ꯑꯗꯣ ꯃꯌꯥꯝꯒꯤ ꯕ꯭ꯂꯦꯁꯤꯡꯗꯒꯤ, ꯏꯁꯣꯔꯒꯤ ꯊꯧꯖꯥꯜꯗꯒꯤ ꯍꯧꯈꯤꯕ ꯆꯍꯤ 5ꯗꯨ ꯑꯩꯈꯣꯏ ꯕꯟ ꯕ꯭ꯂꯣꯀꯦꯠ ꯍꯥꯏꯕ ꯂꯩꯇꯅ ꯃꯌꯥꯝ ꯄꯨꯝꯅꯃꯛꯀꯤ ꯀꯣꯑꯣꯄꯔꯦꯁꯟ ꯄꯤꯕꯤꯔꯀꯥꯟꯗ ꯑꯩꯈꯣꯏ ꯌꯥꯝꯅ ꯏꯪ ꯇꯞꯅ ꯆꯠꯄ ꯁꯔꯀꯥꯔ ꯑꯃ ꯑꯣꯏꯈꯤ꯫ ꯑꯗꯨꯒ ꯂꯥꯏꯕꯛ ꯊꯤꯕꯗꯤ ꯃꯇꯝꯗꯨꯗ ꯑꯩꯈꯣꯏ ꯄ꯭ꯔꯤꯊꯤꯕꯤꯒꯤ ꯑꯣꯏꯅ ꯌꯥꯝꯅ ꯁꯥꯊꯤꯕ ꯂꯥꯏꯅꯥ ꯑꯃꯈꯛ ꯂꯥꯛꯇꯅ, ꯀꯣꯚꯤꯗ-19 ꯍꯥꯏꯅ ꯂꯥꯛꯇꯅ ꯌꯥꯝ ꯁꯥꯊꯤꯕ, ꯅꯨꯡꯁꯤꯈ꯭ꯔꯕ ꯑꯩꯒꯤ ꯏꯆꯥ ꯐꯥꯎꯕ ꯈꯨꯠꯅ ꯁꯣꯛꯑꯒ ꯂꯥꯌꯦꯡꯕ ꯌꯥꯗꯕ ꯑꯗꯨꯒꯨꯝꯕ ꯃꯈꯜꯒꯤ ꯂꯥꯏꯅꯥ ꯑꯃ ꯂꯥꯛꯇꯅ ꯑꯩꯈꯣꯏ ꯆꯍꯤ 2, 2.5ꯃꯨꯛ ꯃꯇꯝ ꯃꯥꯡꯈꯤꯕ꯫ ꯑꯗꯨꯒ ꯑꯗꯨꯒꯤ ꯃꯃꯥꯡꯗꯁꯨ ꯄꯣꯂꯤꯇꯤꯀꯦꯜ ꯏꯟꯁꯇꯦꯕꯤꯂꯤꯇꯤ ꯈꯔ ꯂꯩꯈꯤꯕ꯫ ꯑꯗꯨꯅ ꯃꯃꯥꯡꯒꯤ ꯇꯥꯔꯝꯗ ꯇꯧꯅꯤꯡꯕ ꯊꯕꯛ ꯃꯌꯥꯝ ꯑꯃ ꯇꯧꯗꯤ ꯇꯧꯈꯤ, ꯑꯗꯨꯕꯨ ꯇꯧꯕ ꯉꯝꯈꯤꯗꯦ꯫ ꯒꯣ ꯇꯨ ꯍꯤꯜꯁ ꯍꯧꯗꯣꯛꯑꯀꯥꯟꯗ ꯆꯤꯡꯃꯤ ꯑꯃꯗꯤ ꯇꯝꯃꯤ ꯏꯆꯤꯜ ꯏꯅꯥꯎꯁꯤꯡꯒꯤ ꯃꯔꯛꯇ ꯂꯩꯔꯝꯕ ꯒꯦꯞ, ꯊꯥꯖꯅꯗꯕ, ꯅꯨꯡꯁꯤꯅꯗꯕ ꯄꯨꯝꯅꯃꯛ ꯆꯥꯎꯈꯠꯄꯒꯤ ꯋꯥꯠꯂꯝꯕ ꯃꯌꯥꯝ ꯑꯗꯨ ꯃꯦꯟꯈꯠꯅꯕ ꯍꯣꯠꯅꯔꯀꯥꯟꯗ ꯑꯩꯈꯣꯏ ꯑꯃꯠꯇ ꯑꯣꯏꯅ ꯆꯤꯡ ꯇꯝ ꯄꯨꯔꯛꯈꯤꯕꯅꯤ꯫ ꯉꯁꯤꯃꯛ ꯁꯪꯒꯥꯔꯤꯕ ꯑꯩꯈꯣꯏꯒꯤ ꯇ꯭ꯔꯥꯟꯖꯤꯠ ꯑꯦꯀꯣꯃꯣꯗꯦꯁꯟ ꯑꯁꯤ CICADPꯒꯤ ꯃꯈꯥꯗ ꯊꯥꯕꯅꯤ꯫ ICADP ꯑꯁꯤ ꯀꯔꯤꯅꯣ ꯍꯥꯏꯕ ꯀꯥꯟꯗ ꯍꯤꯜ ꯑꯦꯔꯤꯌꯥ ꯗꯤꯕꯂꯞꯃꯦꯟ ꯄ꯭ꯔꯣꯒ꯭ꯔꯥꯝ ꯍꯥꯏꯕꯅꯤ꯫ ꯀꯔꯝꯕ ꯄ꯭ꯔꯣꯒ꯭ꯔꯥꯝꯅꯣ ꯍꯥꯏꯕ ꯀꯥꯟꯗ ꯃꯁꯤ ꯑꯩꯅ ꯀ꯭ꯔꯦꯗꯤꯠ ꯂꯧꯅꯤꯡꯕꯒꯤ ꯅꯠꯇꯦ, ꯚꯥꯔꯇꯤꯌ ꯖꯅꯇꯥ ꯄꯥꯔꯇꯤꯅ ꯀ꯭ꯔꯦꯗꯤꯠ ꯂꯧꯅꯤꯡꯕꯒꯤ ꯅꯠꯇꯦ꯫ ꯑꯩꯈꯣꯏꯅ BJPꯗ ꯆꯪꯕ ꯃꯇꯝꯗ ꯚꯥꯔꯇꯤꯌ ꯖꯅꯇꯥ ꯄꯥꯔꯇꯤꯒ ꯑꯩꯈꯣꯏꯒ ꯁꯝ ꯑꯦꯔꯤꯌꯥ ꯈꯔꯗ ꯑꯟꯗꯔꯁꯇꯦꯟꯗꯤꯡ ꯂꯩꯅꯈꯤ꯫ ꯃꯗꯨꯗꯤ ꯑꯍꯥꯟꯕ ꯄ꯭ꯔꯥꯏꯌꯣꯔꯤꯇꯤ ꯀꯔꯤꯅꯣ ꯍꯥꯏꯗ, ꯆꯥꯎꯈꯠꯄꯗ ꯊꯣꯡ ꯃꯥꯟꯅꯗ꯭ꯔꯒꯗꯤ, ꯏꯀ꯭ꯋꯦꯜ ꯗꯤꯕꯂꯞꯃꯦꯟ ꯂꯩꯇ꯭ꯔꯒꯗꯤ ꯅꯨꯡꯁꯤꯅꯕ ꯌꯥꯔꯣꯏ꯫ ꯑꯗꯨꯅ ꯆꯤꯡꯒꯤ ꯂꯝꯁꯤ ꯂꯩꯔꯤꯕ ꯃꯁꯤꯒꯤ ꯇꯦꯔꯦꯟ, ꯃꯁꯤꯒꯤ ꯖꯣꯒ꯭ꯔꯥꯐꯤꯀꯦꯜ ꯐꯦꯛꯇꯔ ꯃꯌꯥꯝꯁꯤꯅ ꯇꯧꯔꯀꯥꯟꯗ ꯆꯤꯡ ꯆꯥꯎꯈꯠꯁꯤ ꯍꯥꯏꯔꯒꯗꯤ ꯑꯩꯅ ꯇꯣꯄꯣꯒ꯭ꯔꯥꯐꯤꯀꯦꯜ ꯅꯤꯗ ꯕꯦꯁ ꯕꯖꯦꯠ ꯑꯃ ꯗꯔꯀꯥꯔ ꯂꯩ ꯍꯥꯏꯕꯁꯤ ꯑꯩ ꯃꯇꯝꯗꯨꯗ ꯑꯩꯅ BJP ꯆꯪꯕ ꯀꯥꯟꯗ ꯌꯥꯅꯈꯤꯕ ꯄꯣꯠ ꯑꯃ꯫ ꯍꯥꯏꯔꯤꯕ ꯄꯣꯠꯁꯦ ꯑꯣꯅꯔꯦꯕꯜ ꯄ꯭ꯔꯥꯏꯝ ꯃꯤꯅꯤꯁꯇꯔ ꯎꯅꯕ, ꯑꯗꯨꯒ ꯑꯣꯅꯔꯦꯕꯜ ꯌꯨꯅꯤꯌꯟ ꯍꯣꯝ ꯃꯤꯅꯤꯁꯇꯔ ꯃꯇꯝꯗꯨꯗ ꯄ꯭ꯔꯁꯤꯗꯦꯟꯠꯅꯤ ꯄꯥꯔꯇꯤꯒꯤ, ꯑꯗꯨꯒ ꯃꯇꯝꯗ ꯗꯣꯅꯔꯒꯤ ꯃꯤꯅꯤꯁꯇꯔꯁꯤ ꯗꯥꯛꯇꯔ ꯖꯤꯇꯦꯟꯗ꯭ꯔꯅ ꯑꯣꯏ꯫ ꯉꯁꯤ ꯍꯧꯖꯤꯛ PMOꯒꯤꯗ MoS ꯑꯣꯏꯔꯤꯕꯁꯤꯅ꯫ ꯃꯥꯅ ꯑꯣꯏꯔꯤꯉꯩ ꯃꯇꯝꯗꯨꯗ ꯃꯁꯤꯒꯤ ꯄꯣꯠꯁꯤ ꯃꯅꯤꯄꯨꯔ ꯆꯥꯎꯈꯠꯍꯟꯁꯦ ꯍꯥꯏꯔꯒꯗꯤ ꯇꯣꯄꯣꯒ꯭ꯔꯥꯐꯤꯀꯦꯜ ꯅꯤꯗ ꯕꯦꯁ ꯕꯖꯦꯠ ꯗꯔꯀꯥꯔ ꯂꯩꯌꯦꯅ ꯍꯥꯏꯕꯗꯤ, ꯍꯥꯏꯔꯤꯕ ꯁꯤꯒꯤ ꯍꯤꯜ ꯑꯦꯔꯤꯌꯥ ꯗꯤꯕꯂꯞꯃꯦꯟ ꯄ꯭ꯔꯣꯖꯦꯛ ꯑꯁꯤ ꯑꯣꯜ ꯏꯟꯗꯤꯌꯥꯒꯤ ꯑꯣꯏꯅ ꯃꯣꯏꯅ ꯁ꯭ꯀꯤꯝ ꯑꯃ ꯑꯣꯏꯅ ꯄꯥꯏꯈꯠꯂꯒ ꯍꯤꯜ ꯑꯦꯔꯤꯌꯥ ꯗꯤꯕꯂꯞꯃꯦꯟ ꯄ꯭ꯔꯣꯒ꯭ꯔꯥꯝ꯫ ꯑꯗꯨ ꯃꯁꯤ ꯄꯥꯏꯈꯠꯂꯀꯥꯟꯗ ꯑꯩꯈꯣꯏꯒꯤ ꯇꯃꯦꯡꯂꯣꯡꯁꯤꯗꯩꯗ ꯑꯩꯈꯣꯏ 93 ꯀ꯭ꯔꯣꯔꯒꯤ ꯑꯕꯞ ꯗꯤ ꯀꯔꯦꯟ ꯕꯖꯦꯠ ꯍꯥꯞꯄꯒ ꯄꯤꯔꯛꯈꯤꯕꯅꯤ꯫ ꯃꯗꯨꯒꯤꯗꯨꯗ ꯌꯥꯎꯕ ꯄ꯭ꯔꯣꯖꯦꯛꯅꯤ ꯉꯁꯤ ꯁꯪꯒꯥꯔꯤꯁꯤ, ICADPꯒꯤ ꯃꯈꯥꯗ ꯁꯥꯈꯤꯕ꯫ ꯑꯩꯅ ꯍꯥꯏꯖꯔꯛꯏꯗꯤ, ꯅꯍꯥꯟ ꯃꯈꯩ ꯑꯩꯈꯣꯏꯒꯤ BJP ꯁꯔꯀꯥꯔ ꯂꯥꯛꯇ꯭ꯔꯤꯉꯩꯒꯤ ꯃꯃꯥꯡꯗ ꯂꯩꯔꯝꯕ ꯇꯃꯦꯡꯂꯣꯡ, ꯑꯗꯨꯒ BJP ꯁꯔꯀꯥꯔ ꯂꯥꯛꯑꯕ ꯃꯇꯨꯡꯗ ꯑꯣꯏꯔꯛꯏꯕ ꯇꯃꯦꯡꯂꯣꯡ ꯃꯌꯥꯝ ꯎꯕꯤꯔꯝꯃꯅꯤ꯫ ꯏꯃꯥ ꯃꯥꯔꯀꯦꯠ ꯀꯌꯥꯅꯣ ꯇꯃꯦꯡꯂꯣꯡꯗ ꯁꯥꯔꯤꯕ, ꯒ꯭ꯔꯥꯎꯟ ꯀꯃꯥꯏꯅ ꯇꯧꯔꯤ, ꯇꯃꯦꯡꯂꯣꯡꯒꯤ ꯋꯥꯇꯔ ꯁꯄ꯭ꯂꯥꯏ ꯀꯃꯥꯏꯅ ꯇꯧꯔꯤ, ꯇꯃꯦꯡꯂꯣꯡꯗ ꯋꯥꯇꯔ ꯁꯄ꯭ꯂꯥꯏ ꯑꯁꯨꯃꯥꯏꯅ ꯂꯥꯛꯀꯅꯤ ꯍꯥꯏꯕ ꯇꯃꯦꯡꯂꯣꯡꯒꯤ ꯄ꯭ꯔꯖꯥ ꯈꯪꯅꯔꯝꯃꯣꯏ꯫ ꯑꯣꯜꯃꯣꯁ ꯇꯃꯦꯡꯂꯣꯡꯗ ꯗ꯭ꯔꯤꯡꯀꯤꯡ ꯋꯥꯇꯔꯒꯤ ꯄ꯭ꯔꯣꯕ꯭ꯂꯦꯝ ꯂꯩꯔꯅꯤꯅ ꯈꯣꯡꯕ ꯍꯧꯅꯔꯕ ꯃꯇꯝ꯫ Because I know, because I was in the field. ꯈꯣꯡꯁꯥꯡ ꯂꯝꯕꯤ ꯎꯕꯤꯔꯝꯃꯅꯤ ꯍꯧꯖꯤꯛ꯫ ꯃꯇꯝ ꯑꯃꯗ ꯀꯩꯅꯣ, ꯈꯣꯡꯁꯥꯡꯗꯒꯤꯅ ꯇꯃꯦꯡꯂꯣꯡ ꯌꯧꯗꯨꯅ ꯆꯠꯀꯅꯤ ꯈꯟꯕꯗ ꯑꯩꯈꯣꯏ ꯇꯃꯦꯡꯂꯣꯡ ꯆꯠꯅꯔꯝꯗꯦ꯫ ꯑꯗꯨꯛꯀꯤ ꯃꯇꯤꯛ ꯁꯥꯊꯤꯕ꯫ ꯑꯗꯣ ꯉꯁꯤꯗꯤ ꯂꯥꯁ 6 ꯏꯌꯥꯔꯁꯤꯗ ꯇꯃꯦꯡꯂꯣꯡ ꯑꯦꯔꯤꯌꯥꯗ ꯂꯥꯛꯈꯤꯕ ꯆꯦꯟꯖꯦꯁ ꯃꯌꯥꯝꯁꯤ ꯌꯦꯡꯕꯤꯌꯨ꯫ ꯑꯩꯅ ꯍꯧꯖꯤꯛ ꯄꯟꯖꯔꯤꯕ ꯈꯔꯗꯣ, ꯇꯃꯦꯡꯂꯣꯡꯗ ꯐꯨꯠꯕꯣꯜ ꯒ꯭ꯔꯥꯎꯟ ꯌꯦꯡꯕꯤꯌꯨ, ꯃꯃꯥꯡꯒꯤ ꯐꯨꯠꯕꯣꯜ ꯒ꯭ꯔꯥꯎꯟ ꯅꯠꯇ꯭ꯔꯕꯅꯤ꯫ ꯇꯃꯦꯡꯂꯣꯡꯗ ꯋꯥꯇꯔ ꯁꯄ꯭ꯂꯥꯏ ꯁ꯭ꯀꯤꯝ ꯌꯦꯡꯕꯤꯌꯨ, ꯃꯃꯥꯡꯒꯤ ꯋꯥꯇꯔ ꯁꯄ꯭ꯂꯥꯏ ꯁ꯭ꯀꯤꯝ ꯅꯠꯇ꯭ꯔꯕꯅꯤ꯫ ꯇꯃꯦꯡꯂꯣꯡꯗ ꯂꯝꯕꯤ ꯌꯦꯡꯕꯤꯌꯨ, ꯈꯣꯡꯁꯥꯡꯐꯥꯎ, ꯃꯃꯥꯡꯒꯤ ꯅꯠꯇ꯭ꯔꯕꯅꯤ꯫ ꯈꯔꯅꯤ ꯍꯧꯖꯤꯛꯁꯨ ꯑꯩꯈꯣꯏ ꯀꯩꯅꯣ ꯄꯥꯏꯈꯠꯂꯤ, ꯑꯦꯃ꯭ꯌꯨꯁꯃꯦꯟ ꯄꯥꯔꯛ ꯃꯆꯥ ꯁꯦꯝꯒꯠꯂꯤ, 7-a-side ꯐꯨꯠꯕꯣꯜꯒꯤ, ꯑꯗꯨꯒ ꯑꯉꯥꯡꯁꯤꯡꯒꯤ ꯁꯥꯟꯅꯅꯕꯒꯤ, ꯑꯗꯨꯒ ꯏꯚꯟ ꯑꯩꯈꯣꯏꯒꯤ ꯅꯣꯅꯦ, ꯑꯩꯈꯣꯏ ꯅꯨꯡꯕꯥ AC, ꯑꯩꯈꯣꯏ ꯁꯤ ꯃꯁꯤ ꯍꯧꯖꯤꯛ ꯍꯧꯖꯤꯛ ꯈꯧꯄꯨꯝꯒꯤ ꯋꯥꯇꯔ ꯁꯄ꯭ꯂꯥꯏꯗꯨꯗꯤ ꯑꯩꯈꯣꯏ ꯑꯣꯜꯔꯦꯗꯤ ꯑꯣꯅꯔꯦꯕꯜ ꯃꯤꯅꯤꯁꯇꯔꯅꯁꯨ ꯍꯥꯏꯈ꯭ꯔꯦ, ꯑꯗꯨꯒ ꯃꯁꯤꯃꯗꯤ ꯇꯧꯗꯧꯕ ꯂꯩꯔꯤꯕꯅꯤ꯫ ꯈꯧꯄꯨꯝꯗ ꯇꯨꯔꯤꯁ ꯁꯔꯀ꯭ꯌꯨꯠ ꯑꯃ ꯌꯥꯝꯅ ꯑꯊꯨꯕ ꯃꯇꯝꯗ ꯂꯥꯛꯀꯅꯤ꯫ ꯈꯧꯄꯨꯝꯁꯤ ꯇꯨꯔꯤꯁ, ꯃꯔꯝꯗꯤ ꯈꯧꯄꯨꯝꯁꯦ ꯑꯗꯨꯛꯀꯤ ꯃꯇꯤꯛ ꯏꯁꯣꯔꯅ ꯄꯤꯊꯣꯔꯛꯄꯗ ꯐꯖꯕ꯫ ꯉꯔꯥꯡ ꯑꯩ ꯉꯥꯏꯍꯥꯛꯇꯪ ꯇꯤꯚꯤꯗ ꯀꯩꯅꯣ ꯑꯃꯈꯛꯇ, ꯁ꯭ꯋꯤꯖꯔꯂꯦꯟꯒꯤ ꯃꯐꯝ ꯑꯃꯈꯛ ꯌꯦꯡꯉꯤ꯫ ꯃꯣꯏꯒꯤ ꯑꯩꯈꯣꯏ ꯒ꯭ꯂꯥꯏꯗꯤꯡꯒ ꯇꯧꯕ ꯖꯒꯥ, ꯆꯤꯡ ꯑꯋꯥꯡꯕꯗꯒꯤ ꯇꯝꯄꯥꯛꯇꯒ ꯄꯥꯏꯊꯔꯒ ꯇꯥꯕ, ꯄꯦꯔꯥꯁꯨꯠ ꯗ꯭ꯔꯣꯞꯄꯤꯡꯒ ꯇꯧꯕꯁꯦ꯫ ꯑꯩꯈꯣꯏꯒꯤ ꯈꯧꯄꯨꯝꯁꯤꯗꯒꯤ ꯍꯦꯟꯅ ꯃꯣꯏ ꯐꯖꯕ ꯎꯗꯦ꯫ ꯑꯗꯨꯅ ꯁꯤꯒꯤ ꯄꯣꯠꯁꯦ ꯑꯩꯈꯣꯏ ꯈꯧꯄꯨꯝꯗ ꯁꯦꯝꯒꯠꯇꯕ ꯌꯥꯔꯣꯏ꯫ ꯑꯗꯨ ꯃꯁꯤ I need your cooperation. ꯅꯈꯣꯏ ꯃꯌꯥꯝꯅ ꯃꯁꯤ ꯀꯣꯑꯣꯄꯔꯦꯁꯟ ꯇꯧꯕ ꯗꯔꯀꯥꯔ ꯂꯩ꯫ ꯑꯗꯒꯤ ꯍꯧꯖꯤꯛ ꯈꯣꯡꯁꯥꯡ ꯔꯦꯜꯋꯦ, ꯅꯍꯥꯟ ꯑꯩꯈꯣꯏ ꯏꯅꯥꯎꯅꯨꯄꯥꯒ ꯇꯧꯕꯗ ꯔꯦꯜꯋꯦꯒꯤ ꯆꯠꯄ ꯃꯇꯝꯗꯨꯗ, ꯈꯨꯗꯛꯁꯤ ꯒꯦꯁ ꯍꯥꯎꯁ ꯑꯃ ꯁꯥꯕ ꯗꯔꯀꯥꯔ ꯂꯩꯅꯦ꯫ ꯍꯦꯛ ꯍꯥꯏꯕꯒ ꯏꯕꯥꯅꯤ ꯆꯠꯂꯒ ꯑꯥꯗ ꯇꯥꯟꯅꯕꯗ ꯍꯧꯖꯤꯛ ꯒꯦꯁ ꯍꯥꯎꯁ ꯈꯣꯡꯁꯥꯡꯗ ꯁꯥꯅꯕꯒꯤ ꯁꯦꯡꯁꯟ ꯇꯧꯔꯛꯈ꯭ꯔꯦ꯫ ꯑꯗꯨꯃꯁꯨ ꯁꯥꯕ ꯍꯧꯔꯒꯅꯤ꯫ ꯊꯪꯒꯥꯜ ꯚꯤꯂꯦꯖꯇ ꯑꯌꯨꯁ ꯍꯦꯜꯊ ꯍꯣꯁꯄꯤꯇꯥꯜ ꯁꯥꯒꯠꯄ ꯃꯌꯥꯝꯅ ꯎꯔꯝꯒꯅꯤ꯫ ꯑꯗꯒꯤ 50 ꯕꯦꯗꯦꯗ ꯍꯣꯁꯄꯤꯇꯥꯜ, ꯍꯣꯁꯄꯤꯇꯥꯜ ꯕꯦꯗꯦꯗ 50 ꯂꯩꯕ ꯍꯧꯖꯤꯛ ꯅꯣꯅꯦꯗ ꯀꯟꯅ ꯁꯥꯔꯤꯕꯅꯤ, ꯀꯟꯅ ꯁꯥꯕ ꯇꯧꯔꯤꯕꯅꯤ꯫ ꯑꯗꯒꯤ ꯈ꯭ꯋꯥꯏꯗꯒꯤ ꯃꯔꯨ ꯑꯣꯏꯕ ꯑꯩꯈꯣꯏꯒꯤ ꯅꯦꯁꯅꯦꯜ ꯍꯥꯏꯋꯦ 37 ꯁꯤ ꯌꯥꯝ ꯃꯔꯨ ꯑꯣꯏꯕ ꯏꯝꯐꯥꯜ ꯖꯤꯔꯤ ꯂꯝꯕꯤꯁꯦ꯫ ꯃꯁꯤꯗꯩꯗ ꯃꯔꯨ ꯑꯣꯏꯈ꯭ꯔꯕ ꯅꯨꯡꯕꯥꯁꯤꯗ ꯑꯦꯛꯁꯤꯗꯦꯟ ꯊꯣꯛꯄꯗ ꯅꯠꯇ꯭ꯔꯒ ꯀꯔꯤ ꯇꯧꯕꯗ ꯇ꯭ꯔꯣꯃꯥ ꯑꯣꯄꯔꯦꯁꯟ ꯇꯧꯔꯒ ꯅꯠꯇ꯭ꯔꯒꯅ ꯑꯅꯥꯕꯗꯨ ꯌꯦꯡꯕꯤꯅꯕ ꯇ꯭ꯔꯣꯃꯥ ꯁꯦꯟꯇꯔ ꯑꯃ ꯉꯁꯤ ꯆꯍꯤ ꯏꯟꯗꯤꯌꯥꯅ ꯅꯤꯡꯈꯥ ꯇꯝꯕ ꯆꯍꯤ 75 ꯁꯨꯔꯕ ꯂꯩꯔꯝꯗꯦꯕ꯫ I am not blaming to others, but ꯉꯁꯤꯗꯤ ꯃꯗꯨꯒꯤ ꯇ꯭ꯔꯣꯃꯥ ꯁꯦꯟꯇꯔ ꯑꯃꯗꯤ ꯕ꯭ꯂꯗ ꯕꯦꯡꯛ ꯅꯣꯅꯦꯗ ꯁꯥꯔꯒ ꯑꯩꯈꯣꯏ ꯐꯪꯁꯟ ꯇꯧꯕ ꯃꯌꯥꯝ ꯌꯥꯝ ꯈꯪꯉꯤ꯫ ꯑꯗꯨꯒ ꯅꯨꯡꯕꯥꯗ, ꯑꯗꯨꯒ ꯍꯧꯖꯤꯛ ꯅꯣꯅꯦꯗ ꯍꯌꯦꯡ ꯇꯥꯔꯤꯛ 3 ꯅꯣꯅꯦꯒꯤ ꯑꯩꯒꯤ ꯁꯥꯇ꯭ꯔ ꯁꯥꯇ꯭ꯔꯤ ꯏꯆꯤꯟ ꯏꯅꯥꯎ ꯃꯌꯥꯝ ꯂꯥꯛꯑꯝꯃꯤ꯫ ꯅꯣꯅꯦꯒꯤ ꯃꯣꯏꯒꯤ ꯁꯥꯇ꯭ꯔꯁꯤꯡꯒꯤ ꯑꯣꯏꯕ ꯍꯧꯕꯗꯨ ꯌꯥꯎꯕꯤꯌꯨ ꯍꯥꯏꯗꯅ꯫ ꯑꯗꯨꯕꯨ ꯑꯩ ꯉꯁꯤꯁꯨ ꯑꯩꯈꯣꯏ ꯈꯧꯄꯨꯝꯗ ꯂꯥꯛꯑꯕꯅꯤꯅ ꯅꯣꯅꯦꯗ ꯆꯠꯂꯤ ꯍꯥꯏꯈ꯭ꯔꯅꯤ ꯍꯥꯏꯗꯅꯀꯣ, ꯑꯩꯒꯤ ꯃꯔꯨꯞ ꯑꯣꯅꯔꯦꯕꯜ ꯃꯤꯅꯤꯁꯇꯔ ꯒꯣꯕꯤꯟꯗꯥꯁ ꯑꯣꯏꯅ ꯊꯥꯔꯛꯑꯒꯦ ꯍꯥꯏꯗꯅ ꯍꯥꯏꯈꯤꯕꯅꯤ꯫ ꯑꯗꯨ ꯃꯥ ꯂꯥꯛꯄ ꯀꯥꯟꯗ ꯅꯣꯅꯦꯒꯤꯁꯨ ꯍꯧꯖꯤꯛ ꯐꯥꯌꯔ ꯁꯔꯚꯤꯁ ꯂꯩꯇꯦꯅ ꯍꯥꯏꯔꯝꯃꯤ ꯏꯆꯥꯁꯤꯡ ꯁ꯭ꯀꯨꯜꯒꯤ, ꯀꯣꯂꯦꯖ, ꯃꯣꯏꯒꯤ ꯁ꯭ꯇꯨꯗꯦꯟ ꯀꯥꯡꯕꯨꯗꯨꯅ꯫ ꯑꯗꯨ ꯅꯨꯃꯤꯠꯇꯨꯗ ꯐꯥꯌꯔ ꯁꯔꯚꯤꯁꯀꯤ ꯃꯐꯝ ꯑꯃ ꯍꯥꯡꯗꯣꯛꯀꯅꯤ ꯅꯣꯅꯦꯗ꯫ ꯑꯗꯨꯒ ꯑꯦꯝꯕꯨꯂꯦꯟꯁ ꯑꯃ, ꯍꯥꯟꯅ ꯂꯩꯔꯝꯕ ꯑꯦꯝꯕꯨꯂꯦꯟꯁꯇꯨ ꯑꯅꯤꯅꯤ, ꯑꯃ ꯐꯪꯁꯟ ꯇꯧꯗ꯭ꯔꯦ ꯍꯥꯏꯌꯦ꯫ ꯑꯗꯨꯅ ꯍꯌꯦꯡ ꯑꯩꯒꯤ ꯃꯔꯨꯞ ꯒꯣꯕꯤꯟꯗꯥꯁꯅ, ꯑꯣꯅꯔꯦꯕꯜ ꯋꯥꯛꯁ ꯃꯤꯅꯤꯁꯇꯔꯅ ꯆꯠꯄ ꯀꯥꯟꯗ ꯑꯦꯝꯕꯨꯂꯦꯟꯁ ꯑꯍꯟꯕ ꯑꯃ ꯄꯨꯔꯒ ꯅꯣꯅꯦꯗ ꯊꯅꯝꯒꯅꯤ꯫ ꯑꯗꯨꯒ ꯑꯩꯈꯣꯏ ꯍꯧꯖꯤꯛ ꯃꯦꯃꯣꯔꯦꯟꯗꯝ ꯄꯤꯔꯛꯄꯗ ꯑꯩꯈꯣꯏꯒꯤ ꯈꯧꯄꯨꯝꯗꯁꯨ ꯐꯥꯌꯔ ꯁꯔꯚꯤꯁꯀꯤ ꯐꯦꯁꯤꯂꯤꯇꯤ ꯊꯝꯕ ꯌꯥꯝ ꯃꯊꯧ ꯇꯥꯏ꯫ ꯆꯤꯡꯒꯤ ꯂꯝꯅꯤꯅ ꯃꯩꯍꯧ ꯂꯥꯡꯄꯣꯛ ꯀꯔꯤ ꯀꯔꯤ ꯂꯥꯛꯄꯗ ꯃꯁꯤ ꯊꯝꯕꯗ, ꯑꯗꯨꯕꯨ ꯁ꯭ꯇꯦꯁꯟ ꯑꯣꯏꯅ ꯆꯥꯎꯅ ꯍꯥꯡꯕ, ꯒꯥꯔꯤ ꯃꯆꯥ ꯌꯥꯝ ꯑꯆꯧꯕ ꯅꯠꯇꯕ ꯑꯗꯨꯒꯨꯝꯕ ꯁꯕ ꯁ꯭ꯇꯦꯁꯟ ꯃꯆꯥ ꯑꯃ ꯑꯩ ꯍꯥꯡꯅꯅꯕꯗꯣ ꯑꯩ ꯁꯨꯡꯁꯣꯏ ꯁꯣꯏꯗꯅ ꯑꯩ ꯑꯦꯔꯤꯌꯥ ꯀꯃꯤꯇꯤꯒꯤ ꯆꯤꯌꯔꯃꯦꯟ ꯏꯅꯥꯎ ꯗꯤꯄꯨꯒ ꯇꯥꯟꯅꯔꯒ, ꯗꯤꯄꯥꯔꯠꯃꯦꯟꯒ ꯇꯥꯟꯅꯔꯒ ꯑꯩ ꯍꯣꯠꯅꯖꯔꯛꯀꯦ꯫ ꯑꯗꯣ ꯌꯥꯝ ꯃꯔꯨ ꯑꯣꯏꯅ ꯀꯃꯟ ꯗꯤꯃꯥꯟ ꯑꯃꯈꯛ ꯂꯥꯛꯏꯁꯦ ꯑꯩꯈꯣꯏꯒꯤ ꯏꯃꯥ ꯃꯥꯔꯀꯦꯠ꯫ ꯇꯃꯦꯡꯂꯣꯡꯗ ꯏꯃꯥ ꯃꯥꯔꯀꯦꯠ ꯑꯅꯤꯅꯤ ꯁꯥꯔꯤꯗꯣ, ꯎꯕꯤꯔꯝꯃꯅꯤ꯫ ꯑꯆꯧꯕ ꯑꯆꯧ ꯑꯆꯧꯕ ꯑꯅꯤꯅꯤ ꯇꯃꯦꯡꯂꯣꯡꯗ ꯁꯥꯔꯤꯗꯣ꯫ ꯑꯗꯣ ꯑꯩꯈꯣꯏ ꯈꯧꯄꯨꯝꯒꯤꯁꯨ, ꯈꯧꯄꯨꯝꯒꯤꯗꯤ ꯑꯗꯨꯃꯛ ꯆꯥꯎꯗ꯭ꯔꯁꯨ ꯑꯃꯗꯤ ꯁꯣꯏꯗꯅ ꯁꯥꯔꯒꯦ ꯏꯃꯥꯁꯤꯡꯒꯤ꯫ ꯑꯃꯗꯤ ꯑꯩ ꯁꯥꯔꯒꯦ꯫ ꯑꯗꯨꯅ ꯀꯩꯁꯨ ꯑꯩ ꯌꯥꯝ ꯀꯥ ꯍꯦꯟꯅ ꯍꯥꯏꯅꯤꯡꯉꯥꯏ ꯂꯩꯇꯦ꯫ ꯍꯧꯖꯤꯛ ꯊꯣꯛꯏꯕ ꯊꯧꯗꯣꯛ ꯌꯥꯝꯅ ꯅꯨꯡꯉꯥꯏꯇꯕ ꯊꯧꯗꯣꯛꯅꯤ꯫ ꯀꯔꯝꯍꯥꯏꯅ ꯊꯣꯛꯈꯤꯕꯅꯣ ꯍꯥꯏꯕꯁꯤ ꯃꯁꯤ ꯑꯩꯈꯣꯏꯁꯨ ꯍꯥꯏꯕꯗ ꯅꯨꯡꯉꯥꯏꯇꯕ꯫ ꯁꯦ ꯈꯧꯄꯨꯝ ꯁꯤꯗ ꯍꯧꯖꯤꯛ ꯑꯩꯈꯣꯏ ꯈꯧꯄꯨꯝꯗ ꯂꯩꯔꯝꯃꯤꯕ ꯐꯣꯔꯦꯁꯀꯤ ꯎ ꯋꯥ ꯂꯩꯔꯤꯕ ꯃꯌꯥꯝꯁꯤꯗ ꯑꯩꯈꯣꯏ ꯗꯤꯄꯥꯔꯠꯃꯦꯟꯅ ꯂꯥꯛꯑꯒ ꯁꯤꯗꯩꯗ ꯐꯣꯔꯦꯁ ꯀꯜꯂꯨ ꯍꯥꯏꯔꯔꯣꯏꯕ꯫ ꯐꯣꯔꯦꯁ ꯉꯥꯛꯄꯤ ꯍꯥꯏꯔꯣꯏꯕ꯫ ꯃꯔꯝꯗꯤ ꯅꯣꯏ ꯎꯁꯦ ꯅꯣꯏꯅ ꯂꯣꯏꯅ ꯌꯣꯛꯑꯒ ꯄꯨꯛꯁꯪ ꯁꯪꯉꯒ ꯊꯝꯃꯦ꯫ ꯀꯔꯤꯒꯨꯝꯕ ꯃꯈꯜ ꯑꯃꯠꯇꯒꯤ ꯐꯣꯔꯦꯁ ꯃꯥꯡꯕ ꯎ ꯄꯥꯝꯕꯤ ꯍꯧꯗꯕ ꯖꯒꯥ ꯎꯗꯦ꯫ ꯁꯤꯗ ꯑꯩꯈꯣꯏ ꯂꯥꯛꯑꯔꯣꯏ꯫ ꯐꯣꯔꯦꯁ ꯗꯤꯄꯥꯔꯠꯃꯦꯟꯁꯨ ꯂꯥꯛꯑꯔꯣꯏ, ꯒꯣꯔꯃꯦꯟꯁꯨ ꯂꯥꯛꯑꯔꯣꯏ꯫ ꯃꯔꯝꯗꯤ ꯅꯣꯏ ꯅꯁꯥꯅ ꯌꯣꯛꯆꯔꯒ ꯂꯩꯔꯕꯅꯤ꯫ ꯑꯩꯈꯣꯏ ꯒꯣꯔꯃꯦꯟꯅ ꯆꯠꯂꯤꯁꯤꯗꯤ ꯑꯩꯈꯣꯏ ꯃꯌꯥꯝꯁꯤ ꯂꯩꯕ ꯅꯨꯡꯉꯥꯏꯅꯕ ꯎ ꯍꯧꯗꯕꯗ ꯍꯧꯍꯜꯂꯨ, ꯋꯥ ꯍꯧꯗꯕꯗ ꯍꯧꯍꯜꯂꯨ, ꯂꯧ ꯎꯕ ꯌꯥꯕ ꯖꯒꯥꯗꯅ ꯎ, ꯂꯣꯏꯅ ꯃꯥꯡꯍꯟꯒꯅꯨ ꯍꯥꯏꯕ ꯆꯠꯆꯕꯅꯦ꯫ ꯃꯗꯨꯗ ꯁꯥꯎꯔꯒ ꯃꯤ ꯉꯁꯤ ꯊꯣꯛꯅꯔꯛꯏꯕ ꯃꯌꯥꯝꯁꯦ꯫ ꯑꯗꯨꯅ ꯇꯃꯦꯡꯂꯣꯡꯒꯤ ꯑꯦꯔꯤꯌꯥ, ꯇꯃꯦꯡꯂꯣꯡꯒꯤ ꯄ꯭ꯔꯖꯥ, ꯅꯣꯅꯦꯒꯤ ꯄ꯭ꯔꯖꯥ, ꯗꯤꯁꯇ꯭ꯔꯤꯛ ꯑꯅꯤꯁꯤꯒꯤ ꯄ꯭ꯔꯖꯥꯁꯤꯡ ꯑꯩ ꯇꯁꯦꯡꯅ ꯑꯩ ꯊꯥꯒꯠꯂꯤ꯫ ꯐꯣꯔꯦꯁꯄꯨ ꯐꯖꯅ ꯄ꯭ꯔꯤꯖꯥꯕ ꯇꯧꯏ, ꯑꯗꯨꯒ ꯃꯄꯥꯟꯗꯒꯤ ꯂꯥꯛꯄ ꯃꯤꯁꯤꯡꯕꯨ ꯐꯖꯅ welcome ꯇꯧꯏ꯫ ꯉꯁꯤꯒꯤ ꯇꯧꯔꯤꯁꯤ, ꯉꯁꯤꯒꯤꯁꯤꯗ ꯌꯥꯎꯔꯤꯁꯤ ꯑꯩꯈꯣꯏ ꯉꯁꯤꯒꯤ ꯉꯁꯥꯏ ꯍꯥꯏꯖꯈ꯭ꯔꯦ, 1.96 ꯀ꯭ꯔꯣꯔ ꯃꯨꯛꯀꯤꯅꯦꯅ ꯍꯥꯏꯕꯁꯦ꯫ ꯃꯁꯤꯗꯩꯗ ꯑꯩꯈꯣꯏ ꯉꯁꯤ ꯑꯣꯄꯟ ꯖꯤꯝ ꯑꯃ ꯁꯪꯒꯥꯔꯦ, ꯑꯗꯒꯤ ꯇ꯭ꯔꯥꯟꯖꯤꯠ ꯀ꯭ꯋꯥꯔꯇꯔ ꯁꯪꯒꯥꯔꯦ, ꯑꯗꯒꯤ ꯍꯤꯜ ꯑꯦꯔꯤꯌꯥ ꯗꯤꯕꯂꯞꯃꯦꯟ ꯄ꯭ꯔꯣꯒ꯭ꯔꯥꯝꯒꯤ ꯃꯈꯥꯗ ꯃꯁꯤ ꯐꯥꯔꯁꯀꯤ 2017 ꯑꯩ ꯉꯁꯥꯏ ꯍꯥꯏꯈꯤꯕꯗꯣ, ꯇꯣꯄꯣꯒ꯭ꯔꯥꯐꯤꯀꯦꯜ ꯅꯤꯗ ꯕꯦꯁ ꯕꯖꯦꯠ ꯗꯔꯀꯥꯔ ꯂꯩꯌꯦꯅ ꯇꯧꯔꯀꯥꯟꯗ, ꯑꯗꯒꯤ ꯐꯨꯠꯕꯣꯜ ꯁ꯭ꯇꯦꯗꯤꯌꯝ, ꯑꯩꯈꯣꯏꯒꯤ ꯖꯦꯂꯤꯌꯥꯡꯔꯣꯡꯒꯤ ꯏꯆꯤꯜ ꯏꯅꯥꯎꯁꯤꯡꯅ ꯁꯥꯟꯅꯕ ꯐꯨꯠꯕꯣꯜꯁꯦ ꯍꯧꯖꯤꯛꯇꯤ ꯈꯤꯇꯪ ꯃꯥꯡꯈ꯭ꯔꯦ꯫ ꯑꯗꯨ ꯍꯧꯖꯤꯛꯁꯨ ꯂꯩꯔꯤꯅ꯫ ꯍꯜꯂꯣ꯫ ꯅꯨꯄꯤ ꯃꯆꯥ ꯑꯃ ꯅꯪꯗ꯭ꯔꯕꯣ? ꯒ꯭ꯔꯦꯁ ꯒꯥꯡꯃꯩ꯫ ꯑꯗꯨꯅ ꯑꯣ, ꯌꯥꯏ꯫ ꯑꯩꯈꯣꯏꯒꯤ ꯏꯝꯐꯥꯜꯗ ꯂꯩꯕ ꯀꯕꯨꯏ ꯈꯨꯟꯒꯤ ꯀꯧꯈꯨꯂꯣꯡꯗꯒꯤ, ꯀꯩꯁꯥꯝꯊꯣꯡꯗꯒꯤ ꯊꯣꯛꯑꯝꯕ ꯄ꯭ꯂꯦꯌꯔ ꯃꯌꯥꯝꯁꯦ, ꯑꯐ ꯑꯐꯕ ꯃꯌꯥꯝꯁꯦ ꯃꯥꯡꯈ꯭ꯔꯦ ꯍꯧꯖꯤꯛ꯫ ꯑꯗꯨꯅ ꯑꯩꯈꯣꯏ ꯖꯦꯂꯤꯌꯥꯡꯔꯣꯡꯒꯤꯗ ꯂꯩꯔꯤꯕ ꯁ꯭ꯀꯤꯜ, ꯖꯦꯂꯤꯌꯥꯡꯔꯣꯡ ꯏꯆꯤꯜ ꯏꯅꯥꯎꯁꯤꯡꯗ ꯂꯩꯔꯤꯕ ꯇꯦꯂꯦꯟꯠ, ꯅꯨꯄꯤ ꯑꯃꯗꯤ ꯅꯨꯄꯥꯁꯤꯡꯗ ꯃꯁꯤ ꯑꯩꯈꯣꯏ ꯇꯦꯞ ꯇꯧꯗꯕ ꯌꯥꯔꯣꯏ꯫ ꯑꯗꯨꯒꯤ ꯋꯥꯈꯜꯗꯨꯅꯤ ꯑꯩꯈꯣꯏꯅ ꯉꯁꯤ ꯈꯧꯄꯨꯝꯁꯤꯗꯩꯗ ꯑꯍꯥꯟꯕ ꯑꯣꯏꯅ ꯀꯔꯣꯔ 12ꯃꯨꯛ ꯆꯪꯕ ꯐꯨꯠꯕꯣꯜ ꯁ꯭ꯇꯦꯗꯤꯌꯝ ꯑꯃ ꯁꯥꯒꯠꯀꯗꯣꯏꯁꯦ꯫ 12 ꯀ꯭ꯔꯣꯔꯁꯀꯤ ꯃꯊꯛꯇ ꯆꯪꯕ꯫ ꯑꯗꯣ ꯉꯁꯥꯏ ꯑꯩꯅ ꯀꯩꯅꯣꯗ, ꯑꯩꯈꯣꯏ ꯗꯤꯄꯨꯗ, "ꯗꯤꯄꯨ, ꯅꯪꯒꯤ ꯑꯩꯈꯣꯏꯅ ꯍꯧꯖꯤꯛ ꯍꯦꯂꯤꯀꯣꯞꯇꯔ ꯇꯥꯕ ꯐꯤꯜꯗꯨ ꯑꯣꯏꯕꯅꯤ, ꯑꯗꯨꯔꯥ?" ꯍꯥꯏꯅ ꯍꯪꯕ ꯀꯥꯟꯗ, "ꯑꯦ, ꯇꯥꯃꯣ, ꯑꯗꯨ, ꯑꯪꯀꯜ, ꯑꯗꯨ ꯅꯠꯇꯦ, ꯑꯗꯨꯗꯤ ꯄꯤꯛꯏ, ꯁꯣꯝꯗ ꯑꯆꯧꯕ ꯑꯃ ꯂꯩꯌꯦꯅ" ꯍꯥꯏ꯫ ꯐꯖꯅ ꯁꯦꯝꯁꯦ, ꯋꯥꯔꯜ ꯀ꯭ꯂꯥꯁ꯫ ꯑꯗꯨꯒ ꯗꯔꯀꯥꯔ ꯂꯩꯔꯗꯤ ꯑꯩꯈꯣꯏ ꯑꯃꯨꯛ ꯄꯩꯁꯥ ꯍꯥꯞꯆꯤꯟꯁꯦꯕ꯫ ꯍꯧꯖꯤꯛꯀꯤ ꯂꯩꯔꯤꯕ ꯖꯒꯥꯁꯤꯗ ꯗꯔꯀꯥꯔ ꯂꯩꯔꯗꯤ ꯑꯩꯈꯣꯏ ꯑꯃꯨꯛ ꯄꯩꯁꯥ ꯍꯥꯞꯆꯤꯟꯁꯦ꯫ ꯁꯤꯃ, ꯑꯗꯒꯤ ꯌꯥꯝ ꯃꯔꯨ ꯑꯣꯏꯅ ꯁꯤꯒꯤ ꯃꯥꯡꯗ ꯆꯠꯂꯤꯕ ꯉꯁꯥꯏ ꯋꯥꯔꯛꯁ ꯃꯤꯅꯤꯁꯇꯔꯁꯨ ꯑꯗꯨꯝ ꯍꯥꯏꯕꯤꯔꯝꯕ ꯌꯥꯔꯕꯅꯦ, ꯑꯗꯨꯕꯨ ꯃꯥꯅ ꯄ꯭ꯔꯣꯇꯣꯀꯣꯜ ꯉꯥꯛꯄ ꯍꯥꯏꯕ ꯇꯥꯔꯦ, ꯆꯤꯐ ꯃꯤꯅꯤꯁꯇꯔ ꯑꯃ ꯌꯥꯎꯔꯒ ꯆꯤꯐ ꯃꯤꯅꯤꯁꯇꯔꯅ ꯂꯥꯎꯊꯣꯛꯀꯗꯕꯗꯨ ꯃꯥꯅ ꯂꯥꯎꯊꯣꯛꯏ ꯍꯥꯏꯅꯤ ꯍꯥꯏꯅ꯫ ꯍꯧꯖꯤꯛ ꯁꯤꯒꯤ ꯅꯨꯡꯕꯥ ꯔꯣꯗ, ꯑꯩꯈꯣꯏꯒꯤ ꯇꯣꯡꯖꯩ ꯃꯔꯤꯜ, ꯌꯥꯝꯅ ꯍꯤꯁꯇꯣꯔꯤꯀꯦꯜ ꯑꯣꯏꯕ, ꯌꯥꯝꯅ ꯍꯤꯁꯇꯣꯔꯤꯛ ꯑꯣꯏꯅ ꯑꯩꯈꯣꯏꯅ ꯊꯥꯗꯣꯛꯅꯕ ꯌꯥꯔꯔꯣꯏꯗꯕ ꯑꯗꯨꯒꯨꯝꯕꯁꯤ ꯂꯨꯄꯥ ꯀꯔꯣꯔ 81ꯒ ꯂꯥꯈ 40ꯒꯤ ꯑꯗꯨꯒꯤꯅꯤ ꯉꯁꯤ ꯖꯇ꯭ꯔꯥ ꯍꯨꯜꯂꯤꯁꯦ꯫ ꯐꯖꯅ ꯍꯧꯖꯤꯛ ꯁꯦꯝꯕ ꯍꯧꯔꯛꯑꯕꯅꯤ꯫ ꯐꯖꯅ, ꯌꯥꯝ ꯐꯖꯅ꯫ ꯑꯗꯒꯤ ꯃꯁꯤꯗꯩꯗ ꯌꯥꯎꯔꯤꯁꯤ improvement of Khoupum sub divisional headquarter꯫ Khoupum sub division ꯍꯦꯗꯀ꯭ꯋꯥꯔꯇꯔꯁꯤꯒꯤ ring ꯔꯣꯗꯁꯦ, ring road ꯑꯃ ꯑꯀꯣꯏꯕꯁꯤꯗꯤ ꯀꯣꯏꯂꯥꯁ ꯉꯥꯛꯇ, ꯃꯁꯤꯁꯦ 10 ꯀꯔꯣꯔꯒꯤꯅꯤ, ꯂꯨꯄꯥ ꯀꯔꯣꯔ 10ꯒꯤ ꯃꯁꯤꯗꯩꯗ ꯌꯥꯎꯔꯤ꯫ ꯑꯗꯨꯒ ꯌꯥꯝ ꯃꯔꯨ ꯑꯣꯏꯕ ꯑꯩꯈꯣꯏꯒꯤ ꯚꯤꯂꯦꯖ ꯐꯥꯎꯅꯕꯁꯦ, ꯉꯁꯥꯏ ꯃꯥꯅ ꯑꯩꯉꯣꯟꯗ ꯎꯠꯂꯦ, "ꯑꯪꯀꯜ, ꯅꯪꯅ ꯍꯟꯗꯛ ꯀ꯭ꯔꯣꯔ 2 ꯄꯤꯕꯗꯣ, ꯑꯗꯣ ꯑꯁꯤꯒꯤ ꯂꯝꯕꯤꯁꯤꯅꯦ ꯊꯥꯔꯤꯁꯦ ꯌꯦꯡꯉꯣ"꯫ ꯏꯁꯥꯡ ꯁꯥꯡꯅ ꯑꯩꯈꯣꯏ ꯀꯣꯏꯂꯥꯁꯦ ꯁꯥꯡꯅ ꯊꯥ ꯂꯩꯔꯝꯕ ꯁꯤ ꯂꯝꯕꯤ ꯑꯃ꯫ ꯑꯗꯨꯅ improvement of intra village road of seven colonies of Gaidinjang village under Khoupum subdivision, ꯃꯁꯤꯒꯤꯁꯨ ꯍꯧꯖꯤꯛ ꯂꯨꯄꯥ ꯀ꯭ꯔꯣꯔ 2, IVR ꯃꯆꯥ ꯃꯆꯥ ꯃꯌꯥꯝꯗꯣ ꯂꯣꯏꯅ ꯀꯣꯏꯂꯥꯁ ꯊꯥꯔꯅꯤ, ꯀ꯭ꯔꯣꯔ 2ꯒꯤ ꯃꯁꯤꯗ ꯍꯥꯞꯄꯅꯤ꯫ ꯁꯨꯃꯥꯏꯅ ꯇꯧꯗꯅ ꯄꯨꯂꯤꯁꯀꯤ ꯂꯣ ꯑꯦꯟ ꯑꯣꯔꯗꯔꯁꯤꯁꯨ ꯉꯥꯛꯇꯕ ꯌꯥꯗꯕꯅ ꯄꯨꯂꯤꯁꯁꯤꯡꯁꯤ ꯂꯩꯐꯝ ꯆꯥꯐꯝ, ꯍꯧꯖꯤꯛ ꯑꯩ SP ꯅꯣꯅꯦ ꯋꯥꯔꯤ ꯁꯥꯕꯅꯤ ꯅꯤꯃꯥꯏ, ꯂꯩꯐꯝ ꯂꯩꯇꯦ, ꯑꯣꯐꯤꯁ ꯐꯖꯅ ꯂꯩꯇꯦ, ꯑꯅꯧꯕ ꯗꯤꯁꯇ꯭ꯔꯤꯛꯀ ꯑꯣꯏꯕꯅꯤꯅ ꯌꯥꯝ ꯅꯨꯡꯉꯥꯏꯇꯦ꯫ ꯑꯗꯨꯅ ꯃꯗꯨꯁꯨ ꯑꯩ ꯅꯣꯅꯦꯒꯤꯗꯁꯨ ꯁꯦꯝꯒꯠꯅꯕ ꯍꯣꯠꯅꯒꯦ꯫ ꯑꯗꯨꯒ ꯍꯧꯖꯤꯛ ꯑꯩꯈꯣꯏ ꯈꯧꯄꯨꯝꯒꯤꯗꯤ ꯇꯥꯏꯞ 3ꯒꯤ ꯑꯃꯒ ꯇꯥꯏꯞ 2ꯒꯤ ꯀ꯭ꯋꯥꯔꯇꯔ ꯑꯅꯤ, OC ꯑꯗꯨꯒ ꯑꯣꯐꯤꯁꯥꯔꯁꯤꯡ ꯂꯩꯕ ꯌꯥꯅꯅꯕ ꯃꯗꯨꯃ ꯁꯥꯔꯒꯅꯤ꯫ ꯃꯁꯤꯗꯤ 73 ꯂꯥꯛꯁꯀꯤꯅꯤ ꯁꯤꯃ꯫ ꯑꯗꯨꯒ construction of water supply scheme at Khoupum subdivision headquarter, Noney districtꯁꯤ ꯃꯁꯤ ꯑꯩꯈꯣꯏꯅ ꯄꯥꯏꯈꯠꯀꯗꯧꯔꯤꯕ SSCIꯒꯤ ꯃꯈꯥꯗ ꯂꯨꯄꯥ ꯀꯔꯣꯔ 15ꯒ ꯂꯥꯈ 74, 15 crore and 74 lakhs꯫ ꯃꯁꯤꯒꯤꯗ ꯑꯩꯈꯣꯏꯅ ꯄꯥꯏꯈꯠꯀꯗꯧꯔꯤꯕ꯫ ꯑꯗꯨꯒ ꯈꯣꯡꯁꯥꯡ ꯒꯦꯁ ꯍꯥꯎꯁ, ꯉꯁꯥꯏ ꯑꯩꯅ ꯍꯥꯏꯖꯈꯤꯕꯗꯣ, ꯈꯣꯡꯁꯥꯡ ꯔꯦꯜꯋꯦꯗꯒꯤ ꯍꯦꯛ ꯑꯩꯈꯣꯏ ꯁꯨꯃꯥꯏꯅ ꯊꯣꯛꯂꯛꯄꯒꯤ ꯃꯃꯥꯡꯗ ꯃꯐꯝꯗꯨ ꯅꯍꯥꯟ ꯏꯕꯥꯅꯤ ꯆꯠꯂꯒ ꯌꯦꯡꯃꯤꯟꯅꯕꯅꯤ꯫ ꯔꯦꯜꯋꯦ ꯑꯍꯥꯟꯕ ꯇ꯭ꯔꯦꯟ ꯂꯥꯛꯄꯒꯤꯗꯣ, ꯃꯗ ꯌꯦꯡꯃꯤꯟꯅꯕꯅꯤ꯫ ꯃꯁꯤꯗ ꯁꯥꯒꯗꯧꯔꯤꯁꯤ ꯀꯔꯣꯔ 4.5 ꯆꯪꯅ ꯐꯖꯕ ꯑꯃ ꯁꯥꯒꯅꯤ꯫ ꯃꯗꯩꯗ ꯃꯌꯥꯝ, ꯇꯨꯔꯤꯁ ꯃꯌꯥꯝ ꯂꯥꯛꯑꯀꯥꯟꯗ ꯁꯦꯇꯜ ꯇꯧꯕ ꯌꯥꯅꯤ꯫ ꯑꯗꯨꯒ ꯑꯩꯈꯣꯏꯅ ꯍꯧꯖꯤꯛ ꯊꯥꯔꯤꯕ, ꯉꯁꯥꯏ ꯑꯩꯅ ꯍꯥꯏꯔꯤꯕ ꯇꯨꯔꯤꯖꯝ ꯗꯦꯁꯇꯤꯅꯦꯁꯟ ꯈꯧꯄꯨꯝ, ꯑꯩꯈꯣꯏꯒꯤ ꯍꯤ, ꯑꯁꯤꯒꯤ ꯋꯥꯇꯔ ꯕꯣꯗꯤꯁꯤꯗ ꯍꯤ ꯑꯌꯥꯡꯕꯒꯁꯦ ꯖꯔ ꯍꯣꯟꯕ ꯌꯥꯕ, ꯑꯗꯒꯤ ꯆꯤꯡ ꯃꯊꯛꯇꯒꯤ ꯁꯨꯃꯥꯏꯅ ꯒ꯭ꯂꯥꯏꯗꯔꯒꯁꯦ ꯄꯥꯏꯊꯔꯒ ꯃꯈꯥꯗ ꯇꯥꯕ ꯌꯥꯕ, ꯇꯧꯅꯔꯤꯕ ꯑꯗꯨꯒꯨꯝꯕ ꯌꯥꯝꯅ ꯃꯣꯗꯔꯟ ꯑꯣꯏꯕ ꯇꯦꯛꯅꯣꯂꯣꯖꯤ, ꯃꯣꯗꯔꯟ ꯑꯣꯏꯕ ꯑꯗꯨꯒꯤ ꯄꯣꯠ ꯃꯌꯥꯝꯁꯦ ꯇꯧꯅꯕꯒꯤꯗꯃꯛꯇ ꯑꯩꯈꯣꯏꯅ ꯍꯧꯖꯤꯛ ꯑꯥꯗ DPR ꯁꯦꯝꯃꯒ ꯒꯣꯔꯃꯦꯟ ꯑꯣꯐ ꯏꯟꯗꯤꯌꯥꯗ ꯊꯥꯈ꯭ꯔꯤꯁꯤ 61.68 ꯀ꯭ꯔꯣꯔꯒꯤ꯫ 61.68 ꯀ꯭ꯔꯣꯔ꯫ ꯍꯥꯏꯔꯤꯕꯁꯤ ꯁꯨꯡꯁꯣꯏ ꯁꯣꯏꯗꯅ ꯑꯩ ꯌꯥꯕꯤꯔꯛꯀꯅꯤ ꯍꯥꯏꯗꯨꯅ ꯈꯜꯂꯤ꯫ ꯃꯔꯝꯗꯤ ꯀꯩꯅꯣꯗ ꯑꯩꯈꯣꯏ ꯁꯦꯝꯒꯠ ꯁꯥꯒꯠꯄ ꯂꯦꯞꯄ ꯌꯥꯗꯦ꯫ ꯑꯗꯨꯒ ꯑꯃꯈꯛꯇꯪ ꯑꯩꯅ ꯃꯌꯥꯝꯗ ꯔꯤꯀ꯭ꯋꯦꯁ ꯇꯧꯅꯤꯡꯕꯁꯦ, ꯑꯩꯈꯣꯏ ꯂꯝꯕꯤꯒꯨꯝꯕ ꯀꯔꯤꯒꯨꯝꯕ ꯁꯦꯝꯃꯛꯄ, ꯁꯤꯒꯨꯝꯕ ꯆꯥꯎꯈꯠ ꯊꯧꯔꯥꯡꯒꯤ ꯗꯤꯕꯂꯞꯃꯦꯟꯒꯤ ꯂꯥꯛꯄ ꯀꯥꯟꯗ ꯂꯦꯟ ꯀꯝꯄꯦꯟꯁꯦꯁꯟꯁꯦ ꯌꯥꯔꯤꯉꯩ ꯈꯔ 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 ꯀꯝꯄ꯭ꯔꯣꯃꯥꯏꯁ ꯇꯧꯕꯤꯔꯒ ꯍꯥꯏꯇꯥꯔꯦꯀꯣ, ꯍꯦꯛ ꯂꯧꯗ ꯌꯥꯗꯕ ꯈꯔ ꯂꯧꯁꯤ, ꯑꯗꯨꯒ ꯍꯦꯛꯇ ꯃꯁꯤ ꯂꯧꯗ꯭ꯔꯗꯤ ꯌꯥꯔꯣꯏꯅ ꯇꯧꯔꯒꯗꯤ ꯃꯗꯨꯗꯩꯗꯤ ꯍꯦꯟꯅ ꯄꯩꯁꯥ ꯆꯠꯈ꯭ꯔꯀꯥꯟꯗ ꯑꯩꯈꯣꯏ ꯗꯤꯕꯂꯞꯃꯦꯟꯁꯦ ꯇꯧꯕ ꯉꯝꯗꯦ꯫ ꯑꯗꯨꯅ ꯃꯗꯨ ꯈꯛꯇꯪꯗꯤ ꯑꯩ ꯂꯤꯗꯔ ꯃꯌꯥꯝ ꯉꯁꯤ ꯄꯨꯜꯂꯤꯉꯩꯁꯤꯗ ꯑꯩꯒꯤ ꯁꯥꯏꯠꯇꯒꯤ ꯔꯤꯀ꯭ꯋꯦꯁ ꯇꯧꯖꯕꯅꯤ꯫ ꯑꯗꯨꯅ ꯑꯩꯈꯣꯏ ꯒꯣꯔꯃꯦꯟꯒꯤ ꯄ꯭ꯔꯣꯃꯤꯁ ꯈ꯭ꯋꯥꯏꯗꯒꯤ ꯁꯣꯠꯊꯔꯕ ꯇꯃꯦꯡꯂꯣꯡ ꯅꯣꯅꯦ ꯍꯥꯏꯔꯤꯕ one of the most backward district ꯑꯅ ꯃꯅꯤꯄꯨꯔꯗ ꯍꯥꯏꯅꯔꯝꯃꯤꯀꯣ꯫ ꯑꯗꯣ one of the most developed district ꯑꯣꯏꯍꯟꯒꯅꯤ ꯑꯁꯦ ꯑꯩꯅ ꯃꯃꯥꯡꯒꯤ ꯇꯥꯝꯗ ꯑꯩ ꯀꯃꯤꯠꯃꯦꯟ ꯇꯧꯈꯤꯕꯅꯤ꯫ ꯃꯃꯥꯡꯒꯤ ꯑꯩꯒꯤ ꯇꯥꯝꯗ ꯑꯩ ꯀꯃꯤꯠꯃꯦꯟ ꯇꯧꯈꯤꯕꯅꯤ, ꯂꯥꯎꯊꯣꯛꯈꯤꯕꯅꯤ꯫ ꯈ꯭ꯋꯥꯏꯗꯒꯤ ꯁꯣꯠꯊꯩ ꯍꯥꯏꯔꯤꯕ ꯇꯃꯦꯡꯂꯣꯡ, ꯈ꯭ꯋꯥꯏꯗꯒꯤ ꯁꯣꯠꯊꯩ ꯍꯥꯏꯔꯤꯕ ꯅꯣꯅꯦ ꯑꯁꯦ ꯈ꯭ꯋꯥꯏꯗꯒꯤ ꯍꯦꯟꯅ ꯗꯤꯕꯂꯞ ꯇꯧꯕ ꯗꯤꯁꯇ꯭ꯔꯤꯛ ꯑꯃ ꯑꯣꯏꯍꯟꯅꯤ ꯑꯁꯦ ꯑꯩ ꯃꯃꯥꯡꯒꯤꯗ ꯑꯩꯅ ꯃꯌꯥꯝꯗ ꯀꯃꯤꯠꯃꯦꯟ ꯄꯤꯖꯈꯤꯕꯅꯤ꯫ ꯌꯦꯁ, ꯍꯧꯖꯤꯛ ꯊꯣꯛꯏꯕ ꯊꯧꯗꯣꯛ ꯅꯨꯡꯉꯥꯏꯇꯦ꯫ ꯃꯅꯤꯄꯨꯔꯗ ꯗꯤꯁꯇ꯭ꯔꯤꯛ 16 ꯂꯩꯕꯒꯤ ꯃꯅꯨꯡꯗ ꯗꯤꯁꯇ꯭ꯔꯤꯛ ꯑꯍꯨꯝ ꯃꯔꯤ ꯑꯃꯗꯤ ꯏꯐꯦꯛ ꯇꯧꯔꯦ꯫ ꯃꯁꯤꯅ ꯏꯔꯥꯡꯁꯤꯅ ꯆꯨꯔꯆꯥꯟꯄꯨꯔꯗ, ꯑꯗꯒꯤ ꯑꯩꯈꯣꯏꯒꯤ ꯇꯦꯡꯅꯧꯄꯜꯒꯤ ꯖꯒꯥ ꯈꯔ, ꯀꯥꯡꯄꯣꯛꯄꯤ, ꯑꯗꯨꯒ ꯑꯩꯈꯣꯏꯒꯤ ꯕꯤꯁꯅꯨꯄꯨꯔꯒꯤ ꯑꯦꯔꯤꯌꯥ, ꯑꯗꯨꯒ ꯑꯩꯈꯣꯏꯒꯤ ꯏꯝꯐꯥꯜ ꯏꯁꯀꯤ ꯑꯦꯔꯤꯌꯥ ꯈꯔ, ꯏꯝꯐꯥꯜ ꯋꯦꯁꯀꯤ ꯑꯦꯔꯤꯌꯥ ꯈꯔ ꯗꯤꯁꯇꯔꯕ ꯇꯧꯏ꯫ ꯑꯗꯨꯕꯨ ꯗꯤꯁꯇꯔꯕ ꯇꯧꯔꯤꯕ ꯑꯦꯔꯤꯌꯥꯗꯨꯁꯨ ꯁꯥꯟꯇꯤ ꯄꯨꯔꯛꯅꯕ, ꯃꯈꯣꯏꯕꯨꯁꯨ ꯂꯩꯐꯝ ꯆꯥꯐꯝ ꯂꯩꯇꯅ ꯂꯩꯔꯕꯁꯤꯡꯗꯨꯁꯨ ꯂꯩꯍꯟꯅꯕ ꯑꯩꯈꯣꯏ ꯀꯟꯅ ꯍꯣꯠꯅꯔꯤ꯫ ꯌꯨꯝ ꯁꯦꯝꯗꯅ, ꯁꯥꯒꯠꯇꯅ, ꯑꯗꯒꯤ ꯌꯨꯝ ꯃꯩ ꯆꯥꯛꯇꯕ ꯀꯥꯡꯕꯨꯗ ꯍꯣꯡꯖꯤꯟꯍꯟꯕ, ꯌꯨꯝ ꯃꯩ ꯆꯥꯛꯈꯤꯕ ꯀꯥꯡꯕꯨꯅ ꯑꯅꯧꯕ ꯁꯥꯅꯅꯕ, ꯑꯗꯨꯒ ꯍꯧꯖꯤꯛ ꯍꯧꯖꯤꯛ ꯈꯨꯗꯛꯇ ꯍꯣꯡꯖꯤꯟꯕ ꯌꯥꯗ꯭ꯔꯤꯕꯁꯤꯡꯗꯨꯅ ꯑꯩꯈꯣꯏ ꯄ꯭ꯔꯤ ꯐꯦꯕ꯭ꯔꯤꯀꯦꯇꯦꯗ ꯌꯨꯝ ꯁꯥꯔꯀꯥꯟꯗ ꯍꯣꯡꯖꯤꯟꯍꯟꯅꯕ ꯇꯥꯔꯤꯛ 30 ꯐꯥꯎꯒꯤ ꯃꯅꯨꯡꯗ ꯑꯩꯈꯣꯏ ꯑꯌꯥꯝꯕ ꯂꯣꯏꯒꯅꯤ꯫ ꯑꯗꯨꯒ ꯃꯈꯥ ꯇꯥꯅ ꯑꯩꯈꯣꯏ ꯅꯣꯡꯃꯩ ꯀꯥꯞꯅꯕ ꯍꯥꯟꯅ ꯁꯨꯅꯕ ꯊꯣꯛꯇꯅꯕ ꯑꯩꯈꯣꯏ ꯚꯥꯔꯠ ꯁꯔꯀꯥꯔꯅ ꯄꯤꯔꯛꯄ, ꯑꯩꯈꯣꯏ ꯊꯥꯕꯤꯔꯛꯄ ꯑꯩꯈꯣꯏꯒꯤ ꯄꯦꯔꯥꯃꯤꯂꯤꯇꯔꯤ ꯐꯣꯔꯁꯦꯁꯁꯤꯡ, ꯑꯩꯈꯣꯏꯒꯤ BSF, ITBP, CRPF ꯃꯌꯥꯝ ꯇꯧꯔꯀꯥꯟꯗ ꯑꯌꯥꯝꯕ ꯖꯒꯥꯗ ꯗꯤꯄ꯭ꯂꯣꯏ ꯇꯧꯈ꯭ꯔꯦ꯫ ꯅꯦꯁꯅꯦꯜ ꯍꯥꯏꯋꯦ ꯊꯤꯡꯉꯝꯕꯁꯤꯡ ꯑꯌꯥꯝꯕ ꯍꯥꯡꯇꯣꯛꯑꯦ꯫ ꯁ꯭ꯀꯨꯜ, ꯀꯣꯂꯦꯖ ꯑꯌꯥꯝꯕ ꯀꯥꯕ ꯍꯧꯔꯦ꯫ ꯃꯌꯥꯝꯒꯤ ꯀꯣꯑꯣꯄꯔꯦꯁꯟ, ꯃꯌꯥꯝꯒꯤ ꯕ꯭ꯂꯦꯁꯤꯡꯗꯒꯤ ꯑꯩꯈꯣꯏ ꯏꯟꯇꯔꯅꯦꯠ ꯍꯥꯡꯇꯣꯛꯈ꯭ꯔꯦ꯫ ꯃꯌꯥꯝꯗ ꯂꯩꯔꯝꯕ ꯈꯨꯗꯣꯡꯆꯥꯗꯕꯁꯤꯡ, ꯑꯗꯨꯒ ꯑꯩꯈꯣꯏ ꯍꯧꯖꯤꯛ ꯑꯇꯩ ꯄ꯭ꯔꯖꯥꯁꯤꯡꯁꯨ ꯊꯣꯛꯏꯕ ꯊꯧꯗꯣꯛꯇꯨ ꯃꯐꯝ ꯈꯔꯗ ꯊꯣꯛꯑꯒ ꯋꯥꯔꯒꯁꯨ ꯑꯇꯩ ꯄ꯭ꯔꯖꯥꯁꯨ ꯍꯤꯡꯗꯕ ꯌꯥꯗꯕꯅꯤꯅ ꯑꯩꯈꯣꯏ ꯂꯥꯛꯆꯕꯅꯤ꯫ ꯑꯇꯩꯒꯤ ꯗꯤꯁꯇ꯭ꯔꯤꯛꯀꯤ ꯂꯩꯍꯧꯔꯤꯕ ꯄ꯭ꯔꯖꯥ ꯃꯌꯥꯝꯒꯤꯁꯨ ꯃꯗꯨꯅ ꯗꯤꯕꯂꯞꯃꯦꯟ ꯍꯦꯝꯄꯔ ꯇꯧꯍꯟꯕ ꯌꯥꯗꯕꯗꯒꯤ ꯃꯐꯝ ꯃꯐꯝꯗ ꯆꯠꯂꯒ ꯑꯩꯈꯣꯏ ꯗꯤꯕꯂꯞꯃꯦꯟꯒꯤ ꯄ꯭ꯔꯣꯒ꯭ꯔꯥꯝ ꯑꯩꯈꯣꯏ ꯎꯈ꯭ꯔꯨꯜꯗ ꯆꯠꯀꯅꯤ, ꯆꯥꯟꯗꯦꯜ ꯆꯠꯀꯅꯤ, ꯀꯥꯡꯄꯣꯛꯄꯤ ꯆꯠꯀꯅꯤ꯫ ꯁꯤꯆꯨꯋꯦꯁꯟ ꯐꯍꯟꯅꯕꯁꯨ ꯀꯟꯅ ꯍꯣꯠꯅꯔꯤ꯫ ꯆꯨꯔꯆꯥꯟꯄꯨꯔ ꯆꯪꯒꯅꯤ꯫ ꯂꯣꯏꯅ ꯑꯩꯈꯣꯏꯒꯤ ꯁ꯭ꯇꯦꯠ ꯉꯥꯛꯇꯅꯤ, ꯑꯩꯈꯣꯏꯒꯤ ꯂꯝ ꯉꯥꯛꯇꯅꯤ, ꯑꯩꯈꯣꯏꯒꯤ ꯄ꯭ꯔꯖꯥ ꯉꯥꯛꯇꯅꯤ꯫ ꯑꯩꯈꯣꯏꯒ ꯌꯦꯛꯅꯕ ꯑꯃꯠꯇ ꯂꯩꯇꯦ꯫ ꯑꯩꯈꯣꯏꯅ ꯇꯧꯕ ꯍꯥꯏꯕꯕꯨ ꯂꯝꯗꯝꯁꯤꯗ ꯃꯄꯥꯟꯗꯒꯤ ꯑꯩꯈꯣꯏꯒꯤ ꯍꯥꯟꯅ ꯂꯩꯖꯔꯤꯕ ꯃꯌꯥꯝꯗꯣ ꯀꯔꯤꯁꯨ ꯀꯥꯏꯗꯦ꯫ ꯍꯧꯖꯤꯛꯁꯨ ꯑꯩꯈꯣꯏꯒꯤ ꯍꯥꯟꯅ ꯃꯅꯤꯄꯨꯔꯗꯒꯤ ꯃꯩꯍꯧꯔꯣꯟꯗꯒꯤ ꯂꯩꯔꯕ ꯖꯥꯇꯤ 34 ꯔꯦꯀꯣꯛꯅꯥꯏꯖ ꯇꯧꯕ ꯑꯃꯗꯤ ꯇꯧꯗꯕ ꯄꯨꯜꯂꯒ ꯂꯩꯕꯗꯣ ꯑꯩꯈꯣꯏ ꯄꯨꯟꯅ ꯂꯩꯃꯤꯟꯅꯒꯗꯕꯅꯤ꯫ ꯑꯩꯈꯣꯏ ꯑꯃꯠꯇꯅꯤ꯫ ꯑꯗꯨꯒ ꯃꯗꯨꯒꯤ ꯑꯩꯈꯣꯏꯒꯤ ꯖꯥꯇꯤꯒꯤ ꯃꯤꯡꯗ ꯃꯄꯥꯟꯗꯒꯤ ꯆꯪꯉꯛꯑꯒ ꯃꯁꯤꯡ ꯍꯦꯟꯅ ꯄꯨꯁꯤꯜꯂꯛꯑꯒ ꯄꯨꯝꯅꯃꯛ ꯗ꯭ꯔꯒꯁ, ꯄꯣꯄꯤ ꯄ꯭ꯂꯥꯟꯇ ꯀꯔꯤꯗ ꯇꯧꯔꯀꯥꯟꯗ ꯑꯩꯈꯣꯏꯒꯤ ꯁꯣꯁꯥꯏꯇꯤꯗ ꯃꯥꯡꯕ ꯄꯤꯔꯛꯄꯁꯦ ꯃꯁꯤ ꯈꯛꯇꯗꯤ ꯇꯧꯗꯅꯕ ꯍꯥꯏꯅ ꯑꯩꯈꯣꯏ ꯊꯤꯡꯕꯅꯤ꯫ ꯃꯁꯤꯗꯤ ꯊꯤꯡꯈꯤꯅꯤ ꯑꯩꯈꯣꯏ꯫ ꯃꯄꯥꯟꯗꯒꯤ ꯃꯤꯇꯣꯞ ꯆꯪꯉꯛꯄꯗꯤ ꯑꯩꯈꯣꯏ ꯊꯤꯡꯈꯤꯅꯤ꯫ ꯑꯗꯨꯒ ꯗ꯭ꯔꯒ ꯊꯥꯕ, ꯗ꯭ꯔꯒꯀꯤ ꯀꯔꯕꯥꯔ ꯊꯤꯡꯒꯅꯤ, ꯄꯣꯄꯤ ꯊꯥꯕ ꯊꯤꯡꯒꯅꯤ ꯑꯩꯈꯣꯏ꯫ ꯁꯤꯃꯗꯤ ꯑꯩꯈꯣꯏ ꯀꯝꯄ꯭ꯔꯣꯃꯥꯏꯁ ꯇꯧꯔꯣꯏ꯫ ꯑꯗꯨꯅ ꯏꯆꯥꯁꯤꯡ, ꯉꯁꯤ ꯁ꯭ꯀꯨꯜꯒꯤ ꯑꯉꯥꯡꯁꯤꯡ ꯈꯔ ꯌꯥꯎꯋꯦ꯫ ꯑꯩ ꯅꯈꯣꯏꯗ ꯂꯥꯏꯐꯁꯤ ꯅꯣꯏꯅ ꯄꯣꯛꯄ ꯃꯇꯝꯗ ꯄꯣꯛꯂꯛꯏꯁꯦ ꯀꯔꯤꯒꯨꯝꯕ ꯈꯔ ꯇꯧꯔꯝꯅꯕꯅꯤ꯫ ꯀꯅꯥꯒꯤ? ꯂꯩꯕꯥꯛꯇꯨꯒꯤ꯫ ꯀꯅꯥꯒꯤ? ꯂꯩꯀꯥꯏꯗꯨꯒꯤ꯫ ꯀꯅꯥꯒꯤ? ꯄ꯭ꯔꯖꯥꯗꯨꯒꯤ꯫ ꯅꯣꯏꯅ ꯉꯁꯤ, ꯑꯩꯈꯣꯏꯅ ꯉꯁꯤ ꯄꯣꯛꯂꯛꯏꯁꯦ to do something for the locality, for the peoples and for the society. ꯃꯗꯨ ꯅꯈꯣꯏꯒꯤ ꯋꯥꯈꯜꯗ ꯀꯥꯎꯕꯤꯌꯨ꯫ ꯑꯗꯨꯅ ꯗ꯭ꯔꯒꯁꯅ ꯑꯗꯨꯛꯀꯤ ꯃꯇꯤꯛ ꯃꯅꯤꯄꯨꯔꯗ ꯄꯥꯛ ꯁꯟꯅ ꯅꯍꯥꯔꯣꯜ ꯃꯌꯥꯝ ꯑꯃ ꯃꯥꯡꯍꯜꯂꯦ꯫ 2019ꯒꯤ ꯔꯦꯀꯣꯔꯠꯇ, ꯑꯣꯜ ꯏꯟꯗꯤꯌꯥꯒꯤ ꯑꯣꯏꯕ ꯔꯦꯀꯣꯔꯠꯇ, ꯗ꯭ꯔꯒꯁ ꯅꯝꯕꯔ 4 ꯆꯥꯕ ꯑꯗꯨꯒ ꯀꯥꯞꯄꯁꯦ ꯑꯣꯜ ꯏꯟꯗꯤꯌꯥꯒꯤ ꯑꯣꯏꯕꯅ ꯑꯩꯈꯣꯏ ꯃꯅꯤꯄꯨꯔꯗ 4th position ꯂꯩꯌꯦ꯫ ꯃꯁꯤꯡꯁꯤ ꯌꯥꯝꯖꯈꯤꯗ꯭ꯔꯕ ꯑꯩꯈꯣꯏ ꯃꯅꯤꯄꯨꯔꯁꯦ ꯁꯤꯅ 4th position ꯂꯩꯌꯦ꯫ ꯑꯗꯨꯒ ꯑꯩꯈꯣꯏꯒꯤ ꯒꯨꯂꯤ ꯆꯥꯕ, ꯇꯦꯕ꯭ꯂꯦꯠ, ꯑꯗꯨꯒ ꯅꯣꯏ ꯃꯅꯝ ꯅꯝꯕ ꯀꯩꯅꯣ? ꯃꯅꯝ ꯅꯝꯕ ꯍꯥꯏ꯫ ꯁꯤꯁꯤꯅ ꯑꯩꯈꯣꯏ 5 ꯄꯣꯖꯤꯁꯟꯗ ꯂꯩꯌꯦ꯫ ꯑꯗꯒꯤ ꯒꯟꯖꯥ ꯊꯛꯄꯁꯤꯅ, ꯒꯟꯖꯥꯁꯤ ꯃꯅꯤꯄꯨꯔꯗ ꯒꯟꯖꯥ ꯊꯛꯏꯁꯦ ꯑꯗꯨꯒꯤ ꯔꯦꯀꯣꯔꯠꯇꯨ ꯌꯦꯡꯉ ꯈꯪꯉꯤ, ꯊꯛꯇꯕꯩꯅꯦ꯫ ꯒꯟꯖꯥ ꯊꯛꯄꯁꯤꯅ ꯑꯣꯜ ꯏꯟꯗꯤꯌꯥꯒꯤ ꯑꯣꯏꯅ 8 ꯄꯣꯖꯤꯁꯟꯗ ꯂꯩꯌꯦ꯫ ꯁꯨꯃꯥꯏꯅ ꯇꯧꯗꯅ ꯑꯩꯈꯣꯏꯒꯤ ꯃꯅꯤꯄꯨꯔꯒꯤ ꯏꯃꯦꯖꯁꯦ, ꯏꯃꯦꯖꯇꯨꯗꯤ ꯇꯣꯛꯈ꯭ꯔꯣ ꯑꯃꯔꯣꯝꯗ, ꯉꯁꯤꯒꯤ ꯃꯤꯔꯣꯜ, ꯇꯨꯡꯒꯤ ꯌꯨꯝꯕꯤꯔꯣꯜ ꯃꯌꯥꯝꯁꯦ ꯂꯣꯏꯅ ꯃꯥꯡꯍꯧꯒꯗꯧꯔꯦꯕ꯫ ꯑꯗꯨꯅꯅꯦ ꯑꯩꯈꯣꯏꯅ 2018ꯗꯒꯤ ꯋꯥꯔ ꯑꯣꯟ ꯗ꯭ꯔꯒꯁ ꯍꯧꯔꯛꯂꯤꯁꯦ꯫ ꯑꯗꯨꯅ ꯗ꯭ꯔꯒꯁꯁꯤꯃ ꯅꯣꯏ ꯌꯥꯔꯤꯈꯩ ꯃꯁꯦ ꯑꯃꯠꯇ ꯁꯝꯅꯕꯤꯒꯅꯨ, ꯑꯩꯈꯣꯏ ꯏꯁꯥ ꯏꯁꯨꯁꯦ꯫ ꯑꯗꯨꯒ ꯑꯃꯅ ꯄꯣꯄꯤ, ꯑꯩꯈꯣꯏꯒꯤ ꯇꯃꯦꯡꯂꯣꯡꯗꯗꯤ ꯄꯣꯄꯤ ꯊꯥꯕ ꯎꯗꯦ꯫ ꯑꯗꯨꯒ ꯇꯃꯦꯡꯂꯣꯡꯒꯤ ꯄ꯭ꯔꯖꯥꯁꯤꯡꯅꯁꯨ ꯑꯌꯥꯝꯕꯁꯨ ꯃꯣꯏ ꯀꯃꯤꯠꯃꯦꯟ, ꯀꯧꯕ꯭ꯔꯨꯒꯤ ꯑꯦꯔꯤꯌꯥꯗ ꯂꯩꯕ ꯂꯤꯌꯥꯡꯃꯩ ꯀꯥꯡꯕꯨꯅꯒꯁꯨ ꯃꯣꯏ "They are totally against the poppy plantation" ꯍꯥꯏꯅ ꯃꯣꯏꯒꯤ ꯁ꯭ꯇꯦꯠꯃꯦꯟ ꯊꯣꯛꯂꯛꯄ, ꯔꯣꯡꯃꯩ ꯏꯆꯤꯟ ꯏꯅꯥꯎꯁꯤꯡꯒꯤ ꯊꯣꯛꯂꯛꯄ, ꯂꯤꯌꯥꯡꯃꯩ ꯏꯆꯤꯟ ꯏꯅꯥꯎꯁꯤꯡꯒꯤ ꯊꯣꯛꯂꯛꯄ, ꯖꯦꯃꯩꯒꯤ ꯊꯣꯛꯂꯛꯄ, ꯑꯩ ꯖꯦꯃꯩ ꯂꯣꯏꯅ ꯑꯗ ꯑꯩ ꯑꯦꯄ꯭ꯔꯤꯁꯤꯌꯦꯠ ꯇꯧꯏ꯫ ꯑꯗꯨꯅ ꯃꯅꯤꯄꯨꯔ ꯑꯩꯈꯣꯏ ꯈꯛꯇ ꯁꯣꯛꯇ꯭ꯔꯒ ꯂꯣꯏꯔꯦ ꯑꯗꯨ ꯌꯥꯔꯣꯏ꯫ ꯅꯈꯣꯏꯒꯤ ꯃꯦꯁꯦꯖꯗꯣ ꯑꯇꯣꯞ ꯑꯇꯣꯞꯄ ꯑꯩꯈꯣꯏꯒꯤ ꯃꯅꯤꯄꯨꯔꯒꯤ ꯄ꯭ꯔꯖꯥꯒꯤ, ꯗꯤꯁꯇ꯭ꯔꯤꯛꯀꯤ ꯄ꯭ꯔꯖꯥꯗ ꯌꯧꯍꯟꯕ ꯇꯥꯏ꯫ "ꯑꯦ, ꯑꯩꯈꯣꯏꯗꯤ ꯊꯥꯗꯦ, ꯅꯣꯏꯁꯨ ꯊꯥꯒꯅꯣ, ꯑꯩꯈꯣꯏꯗꯤ ꯆꯥꯗꯦ, ꯅꯣꯏꯁꯨ ꯆꯥꯒꯅꯣ", ꯁꯤ ꯐꯠꯇꯦ꯫ ꯃꯁꯤꯒꯤ ꯃꯦꯁꯦꯖ ꯑꯃ ꯑꯩꯈꯣꯏ ꯇꯧꯃꯤꯟꯅꯁꯤ꯫ ꯑꯗꯨꯅ ꯃꯅꯤꯄꯨꯔꯗ ꯉꯁꯤꯃꯛ ꯄ꯭ꯔꯦꯌꯔ ꯇꯧꯕꯤꯈ꯭ꯔꯤꯕ ꯄꯥꯁꯇꯔꯁ ꯑꯩ ꯌꯥꯝ ꯊꯥꯒꯠꯂꯤ꯫ ꯑꯗꯨꯒ ꯃꯌꯥꯝ ꯄꯨꯝꯅꯃꯛ ꯍꯧꯒꯠꯄꯤꯔꯀꯥꯟꯗ ꯃꯅꯤꯄꯨꯔꯗ ꯁꯥꯟꯇꯤ ꯍꯟꯖꯤꯜꯂꯛꯅꯅꯕꯒꯤ ꯏꯁꯣꯔꯗ ꯄ꯭ꯔꯦꯌꯔ ꯇꯧꯕꯤꯈꯤꯕ ꯑꯩ ꯍꯟꯅ ꯍꯟꯅ ꯊꯥꯒꯠꯆꯔꯤ꯫ ꯃꯈꯥ ꯇꯥꯅꯁꯨ ꯃꯇꯝ ꯄꯨꯝꯅꯃꯛꯇ ꯑꯩꯈꯣꯏ ꯑꯃꯠꯇ ꯑꯣꯏꯅ ꯉꯁꯥꯏ ꯑꯩꯅ ꯍꯥꯏꯖꯈꯤꯕꯗꯣ, ꯃꯩꯍꯧꯔꯣꯟꯗꯒꯤ ꯂꯩꯔꯛꯑꯕ ꯑꯩꯈꯣꯏ ꯇ꯭ꯔꯥꯏꯕ 34-5ꯁꯦ ꯑꯩꯈꯣꯏ ꯄꯨꯟꯅ ꯂꯩꯒꯗꯕꯅꯤ, ꯂꯩꯃꯤꯟꯅꯒꯗꯕꯅꯤ꯫ ꯑꯗꯨꯒ ꯀꯅꯥꯗꯁꯨ ꯀꯤꯅꯤꯡꯉꯥꯏ ꯂꯩꯇꯦ꯫ ꯃꯣꯏꯒꯤ ꯂꯝ ꯉꯥꯛꯇꯅꯤ, ꯑꯩꯈꯣꯏꯒꯤ ꯂꯝ ꯉꯥꯛꯇꯅꯤ, ꯑꯩꯈꯣꯏ ꯄꯨꯟꯅ ꯂꯩꯃꯤꯟꯅꯔꯛꯄꯅꯤ꯫ ꯑꯗꯨꯅ ꯑꯅꯧꯕ ꯆꯪꯉꯛꯄ ꯀꯩꯗꯧꯕ ꯑꯗꯨꯒꯨꯝꯕ ꯈꯔꯗꯣ ꯉꯥꯛꯊꯣꯛꯁꯤ ꯍꯥꯏꯕꯅꯤ꯫ ꯑꯗꯨꯒ ꯄꯣꯄꯤ ꯄ꯭ꯂꯥꯟꯇꯦꯁꯟ ꯇꯧꯔꯀꯥꯟꯗ ꯐꯣꯔꯦꯁ ꯄꯨꯝꯅꯃꯛ ꯗꯤꯁꯇ꯭ꯔꯣꯏ ꯇꯧꯔꯛꯄꯁꯤ ꯉꯥꯛꯊꯣꯛꯁꯤ ꯍꯥꯏꯕꯅꯤ꯫ ꯗ꯭ꯔꯒꯀꯤ ꯀꯔꯕꯥꯔ ꯇꯧꯔꯀꯥꯟꯗ ꯇꯨꯡꯒꯤ ꯌꯨꯝꯕꯤꯔꯣꯜ ꯅꯍꯥꯔꯣꯜ ꯃꯥꯡꯍꯜꯂꯛꯏꯁꯤ ꯉꯥꯛꯊꯣꯛꯁꯤ ꯍꯥꯏꯕꯅꯤ꯫ ꯃꯅꯤꯄꯨꯔ ꯂꯥꯈ 30ꯃꯨꯛꯈꯛ ꯂꯩꯕ ꯃꯅꯤꯄꯨꯔꯁꯤꯗꯩꯗ ꯂꯥꯈ 1.5 ꯗ꯭ꯔꯒ ꯌꯨꯖꯔ ꯑꯣꯏꯔꯦ꯫ ꯂꯥꯈ 30ꯈꯛ ꯂꯩꯕ ꯑꯩꯈꯣꯏꯒꯤ ꯏꯔꯝꯗꯝꯁꯤꯗꯅꯦ, ꯂꯥꯈ 1.5, ꯑꯦꯁ ꯄꯔ ꯔꯤꯄꯣꯔꯠ, ꯂꯥꯈ 1.5 ꯗ꯭ꯔꯒ ꯌꯨꯖꯔ ꯑꯣꯏꯔꯦ꯫ ꯑꯗꯨꯗꯤ ꯑꯩꯈꯣꯏꯒꯤ ꯐ꯭ꯌꯨꯆꯔꯁꯤ ꯀꯗꯥꯏ ꯂꯩꯔꯤꯒꯦ? ꯑꯗꯨꯅ ꯃꯁꯤꯒꯤ ꯄꯣꯏꯟ ꯈꯔꯁꯤꯗꯗꯤ ꯑꯩꯈꯣꯏ ꯀꯝꯄ꯭ꯔꯣꯃꯥꯏꯁ ꯇꯧꯅꯒꯨꯝꯁꯤ, ꯁꯞꯄꯣꯔꯠ ꯇꯧꯅꯁꯤ꯫ ꯑꯗꯨꯒ ꯑꯃꯇꯪꯒ ꯑꯩ ꯂꯥꯁꯇ ꯊꯦꯡꯅꯕꯁꯤꯡ ꯄꯨꯝꯅꯃꯛꯇ ꯋꯥꯔꯤ ꯁꯥꯕꯤꯔꯦ ꯍꯥꯏꯔꯒ, ꯎꯅꯕꯤꯔꯦ ꯍꯥꯏꯔꯒ, ꯑꯩꯈꯣꯏ ꯃꯅꯤꯄꯨꯔꯗ ꯑꯊꯨꯕ ꯃꯇꯝꯗ ꯁꯥꯟꯇꯤ ꯍꯟꯖꯤꯜꯂꯛꯑꯒ ꯍꯥꯟꯅꯒꯤ ꯆꯍꯤ 6ꯇ, 2017ꯗꯒꯤꯅ 2022, 23ꯒꯤ ꯃꯦ 3rd ꯐꯥꯎꯒꯤ ꯃꯃꯥꯡꯗ ꯂꯩꯔꯝꯕ ꯃꯅꯤꯄꯨꯔꯗꯣ ꯌꯥꯝꯅ ꯄꯤꯁ ꯑꯣꯏꯕ, ꯃꯤꯁ ꯏꯟꯗꯤꯌꯥ ꯑꯩꯈꯣꯏꯅ ꯇꯧꯔꯛꯑꯕꯅꯤ, ꯇ꯭ꯔꯥꯏ ꯅꯦꯁꯟꯒꯤ ꯐꯨꯠꯕꯣꯜ ꯇꯣꯔꯅꯥꯃꯦꯟ ꯑꯩꯈꯣꯏꯅ ꯇꯧꯔꯛꯑꯕꯅꯤ, G20ꯒꯤ ꯑꯩꯈꯣꯏꯗ ꯂꯥꯛꯑꯀꯥꯟꯗ ꯄꯨꯔꯥ ꯃꯅꯤꯄꯨꯔꯁꯦ ꯍꯦꯚꯟꯗꯧꯅ ꯅꯨꯡꯉꯥꯏꯅ ꯃꯌꯥꯝꯗ, ꯐꯣꯔꯦꯅꯔ ꯃꯌꯥꯝꯅ ꯐꯤꯜ ꯇꯧꯖꯔꯛꯑꯕꯅꯤ꯫ ꯑꯗꯨꯒꯨꯝꯕ ꯃꯅꯤꯄꯨꯔꯗꯣ ꯑꯩꯈꯣꯏ ꯃꯌꯥꯝ ꯆꯪꯅ ꯑꯃꯨꯛꯇꯪ ꯍꯟꯖꯤꯟꯅꯕ ꯍꯣꯠꯅꯁꯤ꯫ ꯑꯗꯨꯅ ꯍꯧꯖꯤꯛ ꯏꯔꯥꯡ ꯂꯦꯞꯁꯤ, ꯅꯣꯡꯃꯩ ꯀꯥꯞꯅꯕ ꯂꯦꯞꯁꯤ, ꯄꯣꯂꯤꯇꯤꯀꯦꯜꯂꯤ ꯑꯩꯈꯣꯏ ꯇꯧꯒꯗꯕ ꯄꯣꯠ ꯄꯨꯝꯅꯃꯛ ꯁꯔꯀꯥꯔ ꯑꯃ ꯑꯣꯏꯅ ꯆꯞ ꯆꯥꯅ ꯃꯅꯤꯄꯨꯔꯒꯤ ꯑꯄꯨꯟꯕ ꯁꯛꯇꯝ ꯀꯟꯅꯕ, ꯑꯗꯨꯒ ꯃꯅꯤꯄꯨꯔꯒꯤ ꯄ꯭ꯔꯖꯥꯁꯤꯡꯒꯤ ꯂꯥꯏꯐ ꯄ꯭ꯔꯣꯇꯦꯛ ꯇꯧꯅꯕ ꯁꯔꯀꯥꯔ ꯑꯃ ꯑꯣꯏꯅ ꯑꯩꯈꯣꯏ ꯂꯩꯔꯤ, ꯑꯩꯈꯣꯏꯅ ꯆꯞ ꯆꯥꯅ ꯊꯦꯡꯅꯒꯅꯤ ꯍꯥꯏꯕꯁꯦ ꯑꯩ ꯉꯁꯤ ꯑꯩꯒꯤ ꯅꯣꯅꯦꯒꯤ, ꯀꯩꯅꯣꯒꯤ ꯈꯧꯄꯨꯝꯒꯤ ꯄ꯭ꯔꯖꯥꯁꯤꯡꯒꯤ ꯃꯐꯝꯗ ꯏꯁꯣꯔ ꯄꯜꯂꯒ ꯑꯩ ꯋꯥꯁꯛ ꯈꯔ ꯊꯝꯖꯔꯤ꯫ ꯋꯥꯐꯝ ꯈꯔꯁꯦ ꯊꯝꯃꯒ ꯑꯩ ꯃꯌꯥꯝꯗꯒꯤ ꯕꯤꯗꯥꯏ ꯂꯧꯖꯔꯤ꯫ Thank you. ꯖꯥꯏ ꯍꯤꯟꯗ꯫ ꯑꯩꯈꯣꯏꯒꯤ ꯆꯤꯐ ꯒꯦꯁ ꯄꯥꯕꯨꯡ CM ꯕꯤꯔꯦꯟꯅ ꯌꯥꯝꯅ ꯃꯃꯜ ꯌꯥꯝꯂꯕ ꯋꯥꯔꯣꯜ ꯀꯌꯥ ꯑꯃ ꯈꯧꯄꯨꯝ ꯄ꯭ꯔꯖꯥꯁꯤꯡꯒꯤꯗꯃꯛꯇ ꯊꯝꯕꯤꯕꯒꯤꯗꯃꯛꯇ ꯈꯧꯄꯨꯝꯒꯤ ꯄ꯭ꯔꯖꯥ ꯃꯌꯥꯝꯒꯤ ꯃꯍꯨꯠ ꯁꯤꯜꯂꯒ ꯄꯥꯕꯨꯡꯕꯨ ꯊꯥꯒꯠꯄ ꯐꯣꯡꯗꯣꯛꯆꯔꯤ꯫ ꯍꯧꯖꯤꯛꯇꯤ ꯑꯩꯈꯣꯏꯒꯤ ꯊꯧꯔꯝ ꯑꯁꯤ ꯂꯣꯏꯁꯤꯜꯂꯛꯄꯒꯤ ꯇꯥꯟꯖꯥꯗꯨ ꯌꯧꯖꯔꯦ꯫ ꯊꯧꯔꯝ ꯑꯁꯤꯒꯤ ꯂꯣꯏꯁꯤꯜꯂꯛꯄꯗ ꯉꯁꯤꯒꯤ ꯚꯣꯠ ꯑꯣꯐ thanks ꯄꯤꯕꯤꯅꯕꯒꯤꯗꯃꯛꯇ ꯏꯀꯥꯏ ꯈꯨꯝꯅꯖꯔꯤ꯫ ꯏꯀꯥꯏ ꯈꯨꯝꯅꯖꯔꯤꯕ CMꯅ ꯉꯁꯤꯒꯤ ꯎꯔꯦꯞ ꯎꯌꯨꯡꯕ ꯇꯝꯕ ꯂꯣꯏꯕꯤꯈ꯭ꯔꯕ ꯃꯇꯨꯡꯗ ꯆꯤꯐ ꯃꯤꯅꯤꯁꯇꯔꯒꯤ ꯋꯥꯔꯣꯜ ꯊꯝꯕꯤꯅꯕ ꯅꯣꯜꯂꯨꯛꯅ ꯅꯤꯡꯁꯤꯡꯖꯔꯤ꯫